ꯃꯟꯖꯨꯅ ꯊꯣꯏꯕꯤꯁꯅꯥꯒꯤ ꯃꯔꯥꯏꯕꯛꯇ ꯄꯥꯏꯗꯨꯅ ꯌꯦꯡꯉꯤ, ꯃꯁꯥ ꯅꯨꯡꯉꯥꯏꯇꯦ ꯍꯥꯏꯕꯗꯨꯗ ꯃꯁꯥꯒ ꯁꯥꯒꯠꯄ꯭ꯔꯥ ꯍꯥꯏꯅ꯫ "ꯍꯩꯃꯥ, ꯅꯁꯥꯁꯤꯗꯤ ꯃꯩ ꯍꯧꯈꯩ ꯁꯥꯔꯤꯅꯦ ꯇꯧꯔꯤꯁꯤꯗꯤ꯫ ꯉꯁꯥꯏ ꯊꯕꯛ ꯇꯧꯔꯤꯕꯅꯦ ꯍꯥꯏꯅ ꯏꯁꯤꯡ ꯄꯥꯏꯈꯤꯕꯒꯤ ꯑꯣꯏꯔꯝꯅꯤ꯫ ꯑꯩꯒꯤ ꯕꯦꯒꯇꯅꯦ ꯍꯤꯗꯥꯛ ꯌꯥꯎꯔꯝꯅꯤ ꯁꯥꯒꯠꯄꯒꯤ, ꯑꯗꯨ ꯑꯝꯇ ꯆꯥꯁꯤ꯫" "ꯆꯦ, ꯌꯥꯔꯅꯤꯌꯦ꯫ ꯑꯩ ꯒꯨꯂꯤ ꯆꯥꯕꯁꯦ ꯀꯌꯥ ꯀꯩꯗꯧꯖꯗꯦꯕ, ꯍꯦꯛꯇ ꯍꯟꯗꯣꯛꯀꯦ ꯇꯧꯏ꯫ ꯈꯅꯥꯎꯗꯁꯨ ꯄꯜꯂ ꯂꯩꯌꯦꯕ꯫" "ꯑꯗꯨ ꯑꯣꯏꯔꯒꯅ ꯈꯥꯔꯁꯨ ꯈꯥꯅ ꯊꯨꯒꯥꯏꯔꯒ ꯊꯛꯑꯁꯤꯁꯦ꯫ ꯑꯅꯥꯕ ꯈꯪꯖꯤꯟꯕ ꯍꯧꯅꯗꯦ꯫ ꯍꯩꯃꯥ, ꯈꯨꯕꯥꯛ ꯃꯌꯥꯏꯁꯤꯁꯨ ꯌꯥꯝ ꯁꯥꯏ꯫ ꯑꯁ, ꯆꯦꯅꯦ ꯐꯤ ꯑꯃ ꯇꯧꯔꯒ ꯅꯥꯟꯊꯕꯤꯒꯦꯁꯦ꯫" "ꯆꯦ, ꯍꯤꯗꯥꯛꯇꯣ ꯍꯧꯖꯤꯛ ꯆꯥꯔꯔꯣꯏꯒꯦ꯫ ꯀꯣꯟꯅ ꯍꯦꯟꯗ ꯍꯦꯟꯖꯤꯜꯂꯒꯅ ꯆꯥꯔꯒꯦ꯫ ꯍꯧꯖꯤꯛꯀꯤꯗꯤ ꯐꯤ ꯑꯃꯣꯟꯕ ꯑꯃꯅ ꯅꯥꯟꯊꯕꯤꯌꯨ꯫ ꯄꯄꯥꯒ ꯃꯃꯥꯒꯗ ꯍꯥꯏꯅꯨꯀꯣ, ꯑꯃꯨꯛ ꯄꯥꯈꯠꯈꯤꯅꯤ꯫" "ꯍꯣꯏ, ꯍꯣꯏ, ꯀꯣꯐꯤꯁꯦ ꯊꯛꯎꯔꯅꯨ ꯇꯣ꯫ ꯉꯥꯏꯍꯥꯛ ꯂꯩꯔꯒꯅꯦ ꯆꯉꯥꯡ ꯑꯣꯏꯅ ꯁꯦꯝꯕꯤꯔꯒꯦ꯫" "ꯑꯗꯣ ꯆꯦ, ꯅꯨꯄꯥ ꯃꯌꯨꯝꯒꯤ ꯃꯤ ꯂꯥꯛꯑꯝꯃꯤꯗꯣ ꯋꯥꯍꯩ ꯑꯝꯇ ꯍꯥꯏꯔꯝꯗ꯭ꯔꯣ? ꯅꯦꯅꯦꯗꯤ ꯌꯥꯝ ꯍꯔꯥꯎꯈꯤꯕ ꯃꯥꯜꯂꯦ꯫ ꯀꯩ ꯍꯥꯏꯔꯝꯕꯖꯥꯠꯅꯣ ꯈꯪꯕ꯭ꯔꯣ?" ꯃꯟꯖꯨ ꯅꯨꯡꯉꯥꯏꯇꯅ, "ꯂꯨꯍꯣꯡꯕꯩ ꯃꯇꯝ ꯂꯦꯞꯅꯔꯁꯦꯅ ꯍꯥꯏꯔꯝꯃꯤ, ꯅꯨꯃꯤꯠ ꯊꯥ ꯑꯐꯕ ꯑꯃ ꯌꯦꯡꯉꯒ꯫" "ꯅꯥꯎ, ꯍꯧꯖꯤꯛꯇꯅ ꯑꯩ ꯃꯇꯝ ꯈꯔ ꯁꯥꯡꯗꯣꯛꯅꯤꯡꯉꯤ꯫ ꯀꯥꯏꯔꯁꯨ ꯀꯥꯏꯖꯁꯅꯨ ꯈꯜꯂꯦ ꯂꯨꯍꯣꯡꯕꯁꯦ꯫" "ꯑꯦ, ꯀꯩꯒꯤꯅꯣ ꯑꯗꯨꯗꯤ ꯆꯦ?" "ꯌꯥꯝꯕꯨꯡꯗꯣ ꯍꯥꯟꯅꯒ ꯌꯦꯡꯅꯕꯗ ꯌꯥꯝ ꯍꯣꯡꯉꯝꯃꯤ꯫ ꯉꯁꯥꯏꯁꯨ ꯋꯥꯔꯤ ꯁꯥꯟꯅꯒꯦꯅ ꯆꯪꯕꯒ ꯑꯁꯣꯝꯒꯤ ꯃꯤ ꯂꯥꯛꯑꯦꯅ ꯅꯪꯍꯧꯗ꯭ꯔꯦ꯫ ꯑꯃꯨꯛꯅ ꯆꯠꯂꯒ ꯂꯩꯔꯝꯃꯤ꯫" "ꯆꯦ, ꯃꯥꯒ ꯎꯅꯔꯒ ꯀꯩ ꯍꯥꯏꯅꯗꯣꯏꯅꯣ ꯈꯪꯕ꯭ꯔꯣ?" "ꯎꯅꯒꯦꯔꯣ? ꯑꯩ ꯁꯤꯟꯕꯤꯌꯨꯔꯥ? ꯑꯗꯨꯛ ꯌꯥꯝ ꯊꯋꯥꯏ ꯋꯥꯔꯗꯤ?" "ꯑꯗꯨꯕꯨ ꯎꯅꯔꯒ ꯀꯩ ꯋꯥꯔꯤ ꯁꯥꯟꯅꯔꯨꯅꯤꯅꯣ? ꯑꯗꯨꯅꯤ ꯂꯨꯔꯤꯕꯁꯦ꯫ ꯃꯥꯒꯤ ꯍꯧꯅꯕꯤ ꯃꯆꯤꯟ ꯊꯤꯔꯤꯅꯦ ꯍꯥꯏꯗꯨꯅ ꯃꯤꯃꯥꯡ ꯇꯨꯃꯥꯡ ꯅꯥꯏꯗꯅ ꯏꯁꯧ ꯇꯧꯔꯛꯑꯗꯤ ꯑꯩ ꯇꯜꯂꯤ꯫ ꯑꯃꯨꯛꯁꯨ ꯃꯥꯒꯤ ꯍꯣꯡꯂꯛꯂꯤꯕ ꯃꯑꯣꯡꯁꯤꯅ ꯑꯩ ꯃꯥꯒꯤ ꯃꯅꯥꯛꯇ ꯌꯥꯝ ꯆꯤꯡꯁꯤꯜꯂꯤ꯫ ꯃꯥꯕꯨ ꯑꯇꯣꯞꯄ ꯅꯨꯄꯤ ꯀꯣꯏꯔꯖꯥꯠꯂꯣ?" "ꯀꯣꯏꯗꯕꯅꯦ꯫ ꯑꯩꯅ ꯋꯥꯔꯤ ꯁꯥꯕꯗꯗꯤ ꯃꯥ ꯆꯦ ꯅꯠꯇꯕ ꯀꯅꯥꯝ ꯅꯨꯡꯁꯤꯕ ꯉꯝꯃꯣꯏꯅ ꯍꯥꯏꯕꯅꯤ꯫ ꯎꯅꯗꯨꯅ ꯋꯥꯔꯤ ꯁꯥꯟꯅꯔꯣ ꯍꯥꯟꯅꯒꯨꯝꯅ, ꯑꯗꯨꯒ ꯀꯩ ꯇꯧꯕ ꯌꯥꯕꯒꯦꯗꯣ ꯅꯕꯥꯅꯤ ꯑꯗꯨꯝ ꯇꯥꯟꯅꯖꯔꯣ꯫" "ꯑꯗꯣ ꯅꯥꯎ, ꯍꯧꯖꯤꯛ ꯀꯣꯜ ꯑꯝꯇ ꯇꯧꯕꯤꯒꯦꯔꯥ?" "ꯃꯤ ꯇꯨꯝꯃꯝꯃꯅꯤꯌꯦ ꯆꯦ꯫ ꯍꯌꯦꯡ ꯊꯕꯛ ꯁꯨꯇꯤꯒ ꯂꯧꯊꯣꯛꯑꯣ, ꯑꯩ ꯀꯧꯕꯤꯔꯒꯦ꯫ ꯀꯗꯥꯏꯗꯅꯣ ꯃꯐꯝ ꯆꯥꯗꯧꯕ ꯑꯃꯗ ꯎꯅꯔꯣ꯫ ꯅꯦꯅꯦ ꯈꯪꯉꯒ ꯑꯃꯨꯛ ꯁꯥꯎꯔꯛꯀꯗ꯭ꯔꯣ?" "ꯑꯩ ꯋꯥꯔꯤ ꯌꯥꯝ ꯁꯥꯟꯅꯅꯤꯡꯉꯦ ꯃꯥꯒ꯫ ꯑꯇꯣꯞꯄ ꯑꯝꯇ ꯈꯟꯗ꯭ꯔꯦ꯫ ꯅꯍꯥꯟꯗꯩꯁꯨ ꯃꯪꯗ ꯑꯗꯨꯝ ꯎꯏꯉꯣ꯫ ꯅꯈꯣꯏ ꯀꯣꯂꯦꯖ ꯃꯃꯥꯡꯗ ꯃꯥꯅ ꯕꯥꯏꯛꯇꯨꯒ ꯂꯦꯞꯂꯝꯕꯗꯣ ꯁ꯭ꯋꯥꯏ ꯂꯥꯎꯔꯨꯔꯦ ꯑꯩꯗꯤ꯫ ꯀꯅꯥ ꯎꯅꯕ ꯂꯥꯛꯏꯅꯣ ꯈꯪꯗꯦ꯫" ꯑꯩꯒ ꯎꯅꯔꯝꯃꯦ꯫ ꯅꯨꯃꯤꯠꯇꯣ ꯑꯆꯥꯄꯣꯠꯁꯨ ꯂꯩꯈꯤꯕꯅꯤ꯫ ꯄꯨꯔꯥ ꯑꯉꯥꯡꯅꯤ꯫ ꯆꯥꯈꯤꯕ ꯑꯃ ꯑꯗꯨꯝ ꯌꯥꯝ ꯄꯥꯝꯖꯅ ꯆꯥꯏ꯫ ꯑꯅꯧꯕ ꯄꯣꯠꯁꯛꯁꯦ ꯃꯥ ꯀꯌꯥ ꯄꯥꯝꯖꯗꯕ ꯃꯥꯜꯂꯦ꯫ ꯑꯗꯨꯛ ꯌꯥꯝ ꯐꯕꯗꯨꯕꯨ ꯀꯃꯥꯏꯅ ꯀꯥꯏꯅꯔꯤꯅꯣ? ꯃꯁꯤꯅꯤ ꯑꯩꯅ ꯍꯧꯖꯤꯛꯁꯨ ꯉꯛꯏꯕ꯫ ꯁꯦ, ꯅꯇꯨꯡ ꯑꯣꯟꯊꯣꯛꯑꯣ, ꯑꯩ ꯅꯥꯟꯊꯕꯤꯒꯦ꯫ ꯈꯔ ꯐꯕ꯭ꯔꯥ ꯌꯦꯡꯉꯨꯀꯣ꯫ ꯅꯪꯒꯤ ꯔꯥꯖꯇꯨꯅ ꯀꯃꯥꯏꯅ ꯇꯧꯔꯤꯕ? ꯍꯧꯖꯤꯛ ꯋꯥꯏꯗ ꯋꯥꯔꯤ ꯁꯥꯈꯤꯕꯗꯣ ꯃꯥꯒ ꯅꯠꯇ꯭ꯔꯣ? ꯀ꯭ꯂꯥꯁ ꯄꯨꯜꯂꯝꯕꯒꯤ ꯑꯩꯒ ꯃꯥꯒ ꯀꯧꯅꯗꯕ ꯌꯥꯗꯕꯩ ꯀꯧꯅꯕꯅꯤꯗ꯫ ꯐꯥꯒꯤ ꯐꯥꯒꯤꯗꯒꯤ ꯃꯥꯗꯤ ꯌꯥꯝ ꯍꯦꯟꯖꯤꯜꯂꯦ꯫ ꯙꯞꯀ ꯏꯁꯧꯒ ꯃꯩꯅꯤ꯫ ꯅꯣꯡꯃ ꯑꯃꯗꯤ ꯌꯥꯝꯕꯨꯡꯅ ꯙꯞ ꯇꯧꯈꯤꯕꯅꯤ꯫ ꯑꯦ, ꯃꯥꯗꯤ ꯀꯩꯒꯤ? ꯀꯃꯥꯏꯅ? ꯌꯥꯝꯕꯨꯡꯗꯣ ꯑꯩꯈꯣꯏꯗ ꯂꯥꯛꯑꯝꯃꯦ꯫ ꯀꯩꯒꯤꯅꯣ ꯀꯥꯎꯈ꯭ꯔꯦꯗ ꯃꯔꯝꯗꯨꯗꯤ꯫ ꯄꯄꯥꯒꯤ ꯊꯤꯀꯥꯒꯤ ꯍꯦꯛ ꯍꯦꯛ ꯄꯟꯕ ꯎꯅꯒꯦ ꯐꯪꯗꯦ ꯍꯥꯏꯕ ꯏꯟꯖꯤꯅꯤꯌꯔꯗꯣ ꯃꯥ ꯑꯣꯏꯔꯝꯃꯦ꯫ ꯅꯍꯥꯟꯁꯨ ꯁꯤꯗ ꯆꯥꯛ ꯆꯥꯁꯤꯒ ꯂꯥꯛꯇꯕꯩ ꯋꯥꯅꯤ꯫ ꯃꯤꯒꯤꯗ ꯆꯥꯎ ꯍꯥꯏꯕ ꯀꯌꯥ ꯌꯥꯗꯕꯅꯤ꯫ ꯃꯥ ꯃꯁꯥꯒꯤ ꯑꯣꯏꯅꯅꯤ꯫ ꯆꯥꯕꯁꯨ ꯑꯉꯥꯡꯒ ꯆꯞ ꯃꯥꯟꯅꯕꯅꯤ꯫ ꯑꯗꯣ ꯆꯦ, ꯏꯇꯩ ꯑꯣꯏꯗꯧꯕꯗꯨꯅ ꯌꯥꯝꯕꯨꯡꯒ ꯎꯅꯩ ꯈꯪꯂꯛꯄ ꯇꯥꯔꯗꯤ ꯅꯪ ꯀꯃꯥꯏꯅ ꯀꯩ ꯈꯨꯝꯗꯣꯏꯅꯣ? ꯅꯈꯣꯏꯅꯤꯁꯦ ꯅꯨꯡꯉꯥꯏꯇꯦ, ꯃꯇꯦꯡ ꯄꯥꯡꯕꯤꯒꯦ ꯇꯧꯕꯅꯤ꯫ ꯑꯗꯨꯕꯨ ꯑꯩꯁꯦ ꯂꯤꯃꯤꯠ ꯀ꯭ꯔꯣꯁ ꯇꯧꯈ꯭ꯔꯕ ꯃꯥꯜꯂꯦ꯫ ꯇꯧꯗꯦꯗ, ꯀꯩꯒꯤ ꯇꯧꯕꯅꯣ? ꯑꯩꯅ ꯄꯥꯎ ꯐꯥꯎꯍꯟꯈꯤꯕꯅꯤ, ꯅꯪꯒꯤ ꯅꯔꯥ ꯂꯩꯇꯦꯗ꯫ ꯃꯤꯅ ꯑꯩꯁꯦ ꯂꯝꯀꯦꯠꯄꯤꯅꯤ ꯁꯣꯏꯗꯅ ꯍꯥꯏꯈꯤꯅꯤꯀꯣ ꯈꯪꯉꯗꯤ꯫ ꯌꯥꯝꯕꯨꯡꯗꯣ ꯌꯥꯝ ꯅꯨꯡꯁꯤꯔꯦ꯫ ꯃꯥꯅ ꯁꯥꯎꯔꯤꯗꯣ ꯑꯩꯒꯤꯁꯨ ꯑꯔꯥꯟꯕꯅꯤ꯫ ꯈꯠꯅꯕ ꯑꯃꯅ ꯂꯨꯍꯣꯡꯕ ꯌꯥꯕꯅꯤ꯫ ꯑꯦ, ꯅꯥꯎ, ꯇꯨꯝꯈ꯭ꯔ ꯃꯥꯜꯂꯦꯅꯦ, ꯆꯉꯥꯡ ꯂꯣꯟꯕꯤꯒꯦ ꯇꯧꯔꯒ꯫ ꯑꯁ, ꯃꯁꯥꯁꯨ ꯃꯩ ꯍꯧꯈꯩ ꯁꯥꯔꯤ, ꯀꯃꯥꯏꯅ ꯇꯧꯅꯤ ꯁꯤꯗꯤ? ꯃꯊꯪꯒꯤ ꯑꯌꯨꯛꯇꯅꯤ꯫ ꯃꯩꯔꯥꯕꯅ, "ꯀꯩꯒꯤ ꯎꯅꯅꯤꯡꯉꯦꯅ ꯍꯥꯏꯅꯣ ꯃꯥꯅ? ꯃꯔꯝꯗꯣ ꯍꯪꯍꯧꯕ ꯌꯥꯗ꯭ꯔꯣ? ꯅꯪꯕꯨ ꯐꯣꯟ ꯄꯥꯏꯈꯠꯂꯤꯗꯣ ꯀꯩ ꯀꯥꯟꯅꯕꯩ ꯄꯥꯏꯈꯠꯂꯤꯅꯣ?" ꯋꯥꯔꯛꯇꯕꯤꯅ ꯊꯥꯖꯗꯅ ꯎꯅꯁꯦ ꯍꯥꯏꯔꯛꯄꯕꯨ ꯑꯩꯅ ꯊꯋꯥꯏ ꯇꯥꯅꯒ ꯃꯔꯝꯗꯣ ꯍꯪꯕ ꯇꯥꯔꯦꯅꯦ꯫ ꯃꯅꯥꯎꯄꯤꯗꯣ ꯑꯩꯅ ꯐꯨꯊꯔꯨꯗꯣꯏꯅꯤ ꯌꯦꯡꯉꯨꯀꯣ, ꯌꯥꯝ ꯍꯩꯄꯥ ꯁꯥꯕꯒꯤ꯫ ꯄꯥꯎ ꯁꯦꯔꯥꯟ ꯇꯨꯔꯥꯟ ꯄꯨꯔꯛꯄ ꯁꯥꯔꯗꯅ꯫ ꯑꯩꯁꯨ ꯂꯥꯛꯀꯅꯤꯀꯣ, ꯋꯥꯔꯛꯇꯕꯤ ꯎꯅꯕ꯫ ꯉꯁꯤꯗꯤ ꯃꯃꯥꯏ ꯀꯌꯥꯝ ꯀꯟꯒꯦꯗꯣ ꯑꯩꯁꯨ ꯌꯦꯡꯒꯦ꯫ ꯑꯁ, ꯅꯪꯅ ꯃꯔꯣꯜ ꯑꯃ ꯗꯤꯂꯤꯞ, ꯁꯥꯎꯒꯟꯈꯤꯕꯁꯤꯅ꯫ ꯎꯅꯕꯤꯔ ꯂꯣꯏꯔꯦ ꯀꯩꯅꯣ, ꯃꯤꯅ ꯎꯅꯁꯦ ꯍꯥꯏꯔꯛꯄꯗꯣ꯫ ꯀꯩꯅꯣ, ꯑꯩ ꯀꯣꯜ ꯇꯧꯔ ꯍꯪꯒꯦ ꯃꯅꯥꯎꯄꯤꯗ꯫ ꯇꯧꯁꯦ, ꯃꯗꯨ ꯑꯉꯥꯡꯗꯣ ꯆꯩ ꯂꯩꯔꯦ꯫ ꯍꯜꯂꯣ, ꯌꯥꯝꯕꯣ꯫ ꯅꯈꯣꯏ ꯆꯦꯅ ꯑꯩ ꯎꯅꯅꯤꯡꯉꯦ ꯀꯥꯏꯅ ꯄꯥꯎ ꯄꯤꯔꯛꯏꯁꯦ ꯀꯌꯥꯝ ꯆꯨꯝꯕ ꯋꯥꯐꯝꯅꯣ? ꯃꯥ ꯑꯩ ꯆꯩꯒꯗꯕ ꯋꯥꯠꯂꯤꯒ ꯍꯥꯏꯕ꯭ꯔꯣ? ꯅꯠꯇ꯭ꯔꯒꯅ ꯑꯇꯣꯞꯄ ꯃꯔꯝꯔꯣ? ꯑꯦꯛꯁꯀ꯭ꯌꯨꯁ ꯃꯤ꯫ ꯀꯩꯅꯣ? ꯂꯣꯛ ꯈꯨꯏꯔꯣ? ꯎꯝ, ꯂꯣꯛ ꯊꯨꯡꯗꯧ ꯃꯥꯜꯂꯦ꯫ ꯆꯦꯗꯣ ꯋꯥ ꯍꯥꯏꯅꯤꯡꯕ ꯃꯥꯜꯂꯦ꯫ ꯃꯄꯨꯛꯅꯤꯡꯁꯦ ꯌꯥꯝ ꯅꯨꯡꯁꯤꯈꯤꯕꯅꯤ꯫ ꯍꯤꯗꯥꯛ ꯑꯝꯇ ꯆꯥꯗ꯭ꯔꯕꯣ? ꯅꯣꯏ ꯆꯦꯗꯣ ꯃꯥꯏ ꯅꯨꯄꯥꯒ ꯈꯠꯅꯔꯖꯥꯠꯂꯣ? ꯀꯥꯏꯗ ꯎꯅꯁꯦꯅ ꯍꯥꯏꯔꯛꯀꯦ? ꯃꯥꯕꯨ ꯉꯁꯤꯒ ꯁꯨꯇꯤ ꯑꯣꯏꯕ꯭ꯔꯕ? ꯆꯥꯕ ꯇꯟꯕꯒꯤ ꯆꯥꯗ꯭ꯔꯤꯗ ꯍꯤꯗꯥꯛꯇꯣ꯫ ꯁꯨꯇꯤ ꯂꯧꯊꯣꯛꯀꯅꯤ ꯍꯥꯏ꯫ ꯑꯩ ꯑꯇꯣꯞꯄ ꯑꯝꯇ ꯍꯪꯗ꯭ꯔꯦ꯫ ꯃꯩꯔꯥꯕ ꯋꯥꯈꯜꯗꯅ, ꯀꯩꯒꯤꯅꯣ ꯃꯟꯖꯨꯅ ꯎꯅꯁꯦꯅ ꯄꯥꯎ ꯆꯦꯜꯂꯛꯑꯐꯥꯎ ꯑꯩꯅ ꯍꯔꯥꯎꯕꯒꯤ ꯃꯍꯨꯠ ꯄꯨꯛꯅꯤꯡ ꯅꯨꯡꯁꯤꯕ ꯐꯥꯎꯔꯤꯅ? ꯑꯃꯨꯛꯁꯨ ꯀꯔꯤꯒꯤ ꯌꯥꯅꯤꯡꯗꯕꯒꯨꯝ, ꯑꯗꯨꯒ ꯊꯣꯏꯕꯤꯁꯅꯥꯒꯤ ꯃꯃꯥꯡꯗꯅ ꯀꯔꯤꯒꯤ ꯏꯀꯥꯏꯕꯒꯨꯝ? ꯍꯜꯂꯣ, ꯌꯥꯝꯕꯨꯡ ꯇꯥꯕ꯭ꯔꯣ? ꯑꯩ ꯊꯝꯃꯒꯦ꯫ ꯀꯩꯅꯣ? ꯅꯪꯕꯨ ꯌꯥꯝ ꯆꯤꯜꯂꯕꯣ? ꯔꯥꯖꯇꯣ ꯎꯅꯁꯦꯅ ꯄꯥꯎ ꯌꯥꯝ ꯆꯦꯜꯂꯛꯑꯦ ꯏꯃꯥꯟꯅꯕꯤꯗ꯫ ꯃꯥꯗꯣ ꯆꯥꯛ ꯑꯝꯇ ꯆꯥꯗ꯭ꯔ ꯃꯥꯜꯂꯦ꯫ ꯅꯍꯥꯟꯒꯤ ꯊꯧꯗꯣꯛꯇꯨꯁꯨ ꯂꯥꯜꯂꯦꯅ ꯍꯥꯏꯔꯛꯑꯦ꯫ ꯑꯩꯁꯨ ꯎꯅꯕꯤꯒꯦꯅ ꯈꯜꯂꯤ꯫ ꯑꯦ, ꯅꯪꯗꯤ ꯀꯩꯒꯤ ꯃꯥ ꯎꯅꯕ ꯆꯠꯇꯣꯏꯕ? ꯑꯦ, ꯀꯩꯗꯧꯔꯒꯦ ꯍꯥꯏꯁꯦ? ꯋꯥꯈꯜꯗꯅ ꯊꯣꯏꯕꯤꯁꯅꯥꯗꯣ ꯈꯜꯂꯤ꯫ ꯀꯩꯒꯤꯅꯣ ꯃꯈꯣꯏꯅꯤ ꯎꯅꯅꯤ ꯍꯥꯏꯔꯒ ꯑꯩꯅ ꯅꯨꯡꯉꯥꯏꯇꯕ ꯐꯥꯎꯔꯤꯕ? ꯔꯥꯖꯅ ꯄꯥꯎ ꯑꯝꯇ ꯆꯦꯜꯂꯛꯄ ꯅꯠꯇꯤꯌꯦ ꯌꯥꯝꯕꯨꯡ꯫ ꯑꯩꯅ ꯑꯣꯏꯅ ꯎꯅꯁꯦꯅ ꯀꯧꯒꯗꯣꯏꯅꯤ꯫ ꯃꯥ ꯁꯣꯏꯗꯅ ꯑꯩꯒꯤꯗꯃꯛ ꯋꯥꯔꯝꯅꯤ꯫ ꯑꯩꯅ ꯄꯥꯎꯁꯨ ꯑꯝꯇ ꯐꯥꯎꯕꯤꯗꯦ꯫ ꯀꯩꯅꯣ? ꯇꯥꯗ꯭ꯔꯕꯣ ꯇꯨꯃꯤꯟ ꯂꯩꯔꯤꯁꯦ? ꯇꯥꯏꯌꯦ ꯌꯥꯝꯕꯨꯡ꯫ ꯑꯗꯨꯗꯤ ꯑꯩꯅ ꯀꯩ ꯍꯥꯏꯈꯤꯒꯦ? ꯇꯥꯍꯧꯗꯦ꯫ ꯇꯥꯍꯧꯋꯦꯅ ꯍꯥꯏꯖꯟꯕꯅꯤ꯫ ꯀꯩꯝꯇ ꯍꯥꯏꯈꯤꯗꯦꯗ, ꯍꯥꯏꯕ ꯁꯥꯈꯤꯕꯅꯤ꯫ ꯑꯉꯥꯡꯅꯤ ꯈꯟꯅ ꯂꯛꯅꯔꯤꯔꯣ? ꯃꯗꯨ ꯈꯟꯈꯤꯕ ꯂꯩꯇꯦꯗ꯫ ꯑꯗꯨꯒ ꯀꯔꯤꯒꯤ? ꯑꯩꯁꯨ ꯈꯪꯗꯦ꯫ ꯑꯩꯈꯣꯏ ꯆꯦ ꯂꯥꯛꯑꯅꯤ, ꯂꯣꯏꯁꯤꯟꯕ ꯍꯧꯈ꯭ꯔꯕꯅꯦ ꯉꯁꯥꯏꯅ꯫ ꯑꯩꯅ ꯊꯝꯒꯅꯨ ꯍꯥꯏꯔꯁꯨ ꯊꯝꯗꯣꯏꯔꯣ? ꯃꯇꯥꯡꯅ ꯌꯥꯗ꯭ꯔꯗꯤ ꯑꯩꯅ ꯊꯝꯈꯤꯕꯗ ꯁꯥꯎꯒꯗ꯭ꯔꯥ? ꯁꯥꯎꯕ ꯀꯥꯎꯈꯤꯕ ꯀꯨꯏꯔꯦꯗ꯫ ꯐꯣꯟ ꯊꯝꯒꯅꯤ ꯈꯪꯈꯤꯗꯕ ꯀꯨꯏꯔꯦ꯫ ꯍꯣꯔꯦꯟ ꯂꯥꯛꯀꯦ꯫ ꯑꯩꯈꯣꯏ ꯆꯦ ꯊꯤꯜꯂꯛꯇꯣꯏ ꯅꯠꯇ꯭ꯔꯣ? ꯑꯆꯥꯄꯣꯠ ꯂꯩꯔꯛꯀꯦ꯫ ꯆꯦ ꯅꯕꯥꯅꯤꯒꯤ ꯅꯨꯡꯉꯥꯏꯕ ꯄꯥꯎꯒꯤꯗꯃꯛ ꯅꯠꯇ꯭ꯔꯥ? ꯍꯥꯏꯈꯤꯕ ꯂꯩꯇꯦ ꯑꯩ꯫ ꯍꯪꯂꯤꯕꯅꯦ ꯑꯩꯗꯤ꯫ ꯅꯪ ꯋꯥ ꯉꯥꯡꯕ ꯌꯥꯝ ꯍꯩꯔꯝꯃꯤ꯫ ꯑꯩ ꯊꯝꯃꯒꯦ ꯌꯥꯝꯕꯨꯡ꯫ ꯁꯤꯌꯥ, ꯊꯝꯈ꯭ꯔꯦꯅꯦ꯫ ꯍꯣꯏꯅꯤ ꯃꯥꯏꯅꯤꯒ ꯑꯝꯇ ꯍꯥꯏꯔꯝꯗꯦ꯫ ꯁꯥꯎꯔꯤꯔꯥ ꯈꯪꯗꯦꯅꯦ꯫" ꯗꯤꯂꯤꯞ ꯅꯣꯛꯂꯒ, "ꯑꯩꯗꯤ ꯅꯨꯡꯁꯤ ꯐꯩꯖꯩ ꯍꯥꯏꯗꯣ ꯑꯣꯟꯊꯣꯛꯅ ꯌꯦꯡꯅꯤꯡꯈ꯭ꯔꯦꯗ꯫ ꯃꯗꯨ ꯌꯥꯝ ꯐꯖꯗꯧ ꯃꯥꯜꯂꯤ, ꯃꯑꯣꯡ ꯏꯃꯥꯟ ꯃꯥꯟꯗꯅ꯫ ꯊꯨꯡꯅꯔꯣꯍꯦ, ꯐꯩꯖꯩ ꯆꯠꯄ ꯃꯌꯥꯝ ꯂꯣꯏꯅꯃꯛ, ꯑꯅꯛꯄ ꯑꯔꯥꯞꯄ ꯂꯣꯏꯅ꯫" "ꯀꯩꯅꯣ ꯗꯤꯂꯤꯞꯅ ꯉꯥꯡꯉꯤꯗꯨꯅ?" "ꯀꯩꯁꯨ ꯅꯠꯇꯦꯗ, ꯐꯤꯜꯝ ꯃꯃꯤꯡꯅꯤ꯫ ꯍꯧꯖꯤꯛ ꯍꯤꯠ ꯆꯠꯂꯤꯕ꯫ ꯅꯪꯁꯨ ꯌꯦꯡꯉꯨꯁꯦ ꯍꯥꯏꯕ꯭ꯔꯣ? ꯅꯨꯡꯗꯥꯡꯒꯤ ꯑꯔꯣꯏꯕ ꯁꯣꯗꯨ ꯑꯩꯈꯣꯏꯁꯨ ꯈꯪꯗꯣꯛꯅꯤ ꯀꯩꯅꯣ, ꯅꯨꯡꯉꯥꯏ ꯅꯨꯡꯉꯥꯏꯇꯦ ꯈꯪꯗꯣꯛꯄ ꯌꯥꯏꯅ꯫" "ꯍꯣꯔꯦꯟ ꯑꯩ ꯀꯩ ꯁꯦꯠꯀꯅꯤ?" "ꯃꯅꯥꯎꯅꯨꯄꯤꯗ ꯀꯣꯛ ꯍꯪꯉꯨ꯫" "ꯍꯣꯏꯅꯦ, ꯊꯣꯏꯕꯤꯁꯅꯥꯗꯤ ꯃꯆꯦꯒꯤ ꯑꯄꯥꯝꯕꯗꯣ ꯈꯪꯉꯝꯅꯤ꯫ ꯃꯉꯣꯟꯗ ꯑꯣꯏꯅ ꯍꯪꯉꯒꯦ꯫" ꯗꯥꯏꯜ ꯇꯧꯕꯒ ꯐꯠ ꯑꯃꯨꯛ ꯀꯛꯏ꯫ "ꯇꯧꯔꯔꯣꯏꯗ, ꯑꯩꯅ ꯐꯅꯤ ꯈꯟꯕꯗꯣ ꯑꯗꯨꯝ ꯁꯦꯠꯂꯒꯦ꯫ ꯃꯥꯗꯣ ꯃꯁꯥꯁꯨ ꯅꯨꯡꯉꯥꯏꯇꯦꯅ ꯍꯥꯏ꯫ ꯑꯗꯨꯒ ꯃꯥꯒ ꯈꯪꯅꯕ ꯅꯨꯄꯥꯗꯣ ꯎꯅꯁꯦ ꯍꯥꯏꯔꯛꯑꯦ꯫ ꯑꯗꯨꯗ ꯅꯪꯅ ꯅꯨꯡꯉꯥꯏꯇꯕ ꯐꯥꯎꯔꯤꯕ ꯅꯠꯇ꯭ꯔꯣ?" "ꯀꯩꯒꯤꯅꯣ ꯁꯤꯕꯣ?" "ꯅꯨꯡꯁꯤ ꯐꯩꯖꯩꯗꯣ ꯑꯩꯗꯤ ꯌꯦꯡꯅꯤꯡꯈ꯭ꯔꯦꯗ꯫ ꯏꯕꯥꯅꯤ ꯁꯥꯟꯅꯍꯧꯕ ꯋꯥꯔꯤꯗꯣ ꯅꯪ ꯇꯥꯕ ꯅꯠꯇ꯭ꯔꯥ? ꯑꯗꯨꯗꯅꯤ ꯑꯩꯅ ꯈꯪꯌꯦꯡ ꯌꯦꯡꯅꯤꯡꯉꯛꯏꯁꯦ꯫ ꯃꯤꯅꯁꯨ ꯅꯨꯡꯉꯥꯏ ꯍꯥꯏꯌꯦ꯫ ꯑꯩꯗꯤ ꯆꯥꯟꯕꯨ ꯆꯥꯟꯅꯔꯗꯤ ꯐꯩꯖꯩꯗꯣ 60ꯔꯛ ꯆꯠꯂꯣ ꯍꯥꯏꯔꯤꯅꯤ, ꯀꯩꯁꯨ ꯀꯥꯏꯗꯦꯕ꯫" "ꯑꯁ, ꯅꯪ ꯊꯣꯛꯄ ꯉꯥꯡ ꯂꯩꯔꯦ꯫ ꯐꯤꯔꯣꯜ ꯂꯣꯏꯁꯤꯟꯈꯤꯒꯦ꯫ ꯅꯪꯁꯨ ꯆꯠꯅꯤꯗꯥꯏ? ꯄꯨꯟꯅ ꯆꯠꯂꯁꯤ꯫ ꯏꯇꯣꯝꯇ ꯑꯃꯨꯛ ꯎꯅꯕ ꯇꯜꯂꯤ꯫ ꯁꯥꯎꯅꯤꯡꯉꯦ ꯀꯥꯏꯅ ꯃꯆꯤꯡꯗꯨ ꯁꯣꯏꯗꯅ ꯇꯧꯁꯤꯜꯂꯨꯗꯧ ꯃꯥꯜꯂꯦ꯫ ꯈꯔꯒ ꯁꯥꯎꯅꯤꯡ ꯂꯩꯕꯅꯦ, ꯍꯦꯛꯇ ꯇꯧꯔꯨꯗꯣꯏꯅꯤ꯫" "ꯋꯥ, ꯒ꯭ꯌꯥꯟ ꯈꯨꯇꯥꯗꯤ꯫ ꯃꯥꯗꯣ ꯃꯁꯥ ꯉꯝꯗꯦ ꯍꯥꯏ꯫" "ꯈꯔ ꯌꯥꯝ ꯅꯥꯔꯣ ꯍꯥꯏꯌꯨ꯫ ꯋꯥꯔꯛꯇꯕꯤꯗꯤ ꯅꯥꯕ ꯌꯥꯗꯦ ꯂꯩꯇꯕꯅꯤ꯫ ꯁꯛꯇꯨꯒ꯫ ꯑꯗꯨꯒꯤ ꯄꯥꯎꯁꯨ ꯇꯝꯃꯛꯏꯔꯣ? ꯅꯨꯡꯁꯤꯔꯅꯤ ꯈꯜꯂꯤꯖꯥꯠꯂꯣ? ꯁꯨꯛꯐ ꯐꯔꯅꯨ ꯍꯥꯏꯅꯅꯦ ꯕꯣꯔ ꯄꯤꯁꯤꯟꯒꯦ꯫" "ꯑꯁ, ꯃꯥ ꯅꯠꯇꯦ ꯃꯤ꯫ ꯃꯥꯗꯣ ꯍꯥꯏꯕꯅꯤ, ꯊꯣꯏꯕꯤꯁꯅꯥ꯫ ꯍꯧꯖꯤꯛ ꯋꯥꯔꯤ ꯁꯥꯕꯗꯣ ꯂꯣꯛꯁꯨ ꯈꯨꯏ꯫ ꯉꯔꯥꯡꯗꯤ ꯃꯁꯥ ꯁꯥꯒꯠꯂꯦꯅ ꯍꯥꯏꯈꯤꯕꯅꯤ꯫ ꯑꯗꯨꯒ ꯉꯁꯤꯅ ꯂꯣꯛ ꯈꯨꯕ꯫" "ꯑꯦ, ꯍꯤꯗꯥꯛ ꯂꯩꯔ ꯊꯤꯜꯂꯨꯁꯤ ꯀꯩꯅꯣ꯫" "ꯂꯥꯛꯀꯦ ꯍꯥꯏꯕꯅꯤ, ꯃꯆꯦ ꯊꯤꯟꯕ꯭ꯔꯥꯅ ꯍꯪꯉꯛꯏꯗꯨꯅꯤ꯫" "ꯋꯥꯔꯤ ꯅꯨꯡꯉꯥꯏꯗꯧꯔꯦ꯫ ꯅꯨꯡꯁꯤ ꯐꯩꯖꯩ ꯔꯦꯗꯤ ꯂꯩꯔꯣ꯫ ꯋꯥꯔꯛꯇꯕꯤ ꯎꯅꯕꯒꯤ ꯂꯣꯏꯁꯤꯟꯕ ꯍꯧꯔꯣ꯫ ꯍꯣꯔꯦꯟ ꯇꯥꯟ ꯆꯥꯔꯗꯤ ꯃꯅꯥꯎꯄꯤ ꯅꯥꯕꯗꯣ ꯑꯣꯏꯅ ꯍꯪꯉꯨꯁꯦ꯫" "ꯍꯣꯏ, ꯍꯪꯕꯤꯔꯨꯔꯁꯤ꯫" ꯍꯥꯏꯅꯈꯤꯕꯒꯤ ꯃꯇꯨꯡ ꯏꯟꯅ ꯃꯟꯖꯨ ꯑꯥꯔꯀꯦꯕꯨ ꯎꯅꯕ ꯐꯪꯒꯅꯤ ꯈꯟꯗꯨꯅ ꯂꯩꯖꯕ ꯊꯥꯗꯅ ꯀꯦꯅꯕ ꯍꯣꯠꯅꯔꯤ꯫ ꯃꯍꯧꯁꯥꯅ ꯑꯥꯔꯀꯦ ꯅꯨꯄꯤꯅ ꯃꯃꯤꯠ ꯁꯪꯕ ꯌꯥꯝ ꯄꯥꯝꯖꯕꯅꯤ꯫ ꯃꯗꯨ ꯈꯪꯕꯒꯤ ꯃꯥꯁꯨ ꯀꯦꯔꯤꯕꯅꯤ꯫ ꯈꯨꯖꯤꯟ ꯀꯪꯅꯕ ꯍꯣꯠꯅꯕꯗ ꯄꯨꯡꯗꯤ ꯑꯥ ꯌꯧꯈ꯭ꯔꯦ꯫ ꯉꯥꯏꯉꯝꯗꯕ ꯑꯥꯔꯀꯦꯁꯨ ꯊꯣꯏꯕꯤꯁꯅꯥ ꯎꯅꯖꯒꯦ ꯈꯟꯕꯅ ꯃꯟꯖꯨ ꯂꯩ ꯂꯩꯇꯦ ꯈꯪꯗꯅ ꯃꯈꯣꯏꯔꯣꯝꯗ ꯑꯣꯏꯅ ꯂꯥꯛꯑꯝꯃꯤ꯫ ꯗꯤꯂꯤꯞ ꯅꯣꯛꯂꯒ, "ꯃꯁꯥ ꯉꯝꯗꯦ ꯍꯥꯏꯕꯗꯨꯅ ꯀꯃꯥꯏꯅ ꯊꯣꯔꯛꯀꯗꯣꯏꯅꯣ? ꯀꯥꯏꯗꯩ ꯅꯨꯄꯥ ꯎꯅꯕꯅꯣ? ꯅꯉꯣꯟꯗ ꯈꯥꯏꯔꯤ ꯑꯣꯏꯔꯝꯅꯤ꯫ ꯋꯥꯔꯛꯇꯕꯤ ꯑꯗꯨꯝ ꯎꯅꯔꯨꯁꯦ꯫ ꯊꯤꯅ ꯉꯥꯡꯉꯝꯁꯦ ꯑꯗꯨꯒ꯫" "ꯐꯣꯟꯁꯨ ꯑꯣꯐ ꯂꯩ꯫ ꯃꯥꯕꯨ ꯉꯁꯥꯏꯅ ꯎꯅꯈ꯭ꯔꯖꯥꯠꯂꯥ? ꯅꯠꯇ꯭ꯔꯒ ꯑꯇꯝꯅꯅ ꯑꯩꯅ ꯇꯧꯔꯛꯀꯅꯤ ꯈꯟꯕꯒꯤ?" "ꯅꯨꯄꯥ ꯊꯣꯛꯑꯣ, ꯃꯌꯨꯝꯗ ꯀꯣꯛ ꯆꯪꯉꯁꯤ꯫ ꯑꯁ, ꯉꯥꯏꯈꯣꯏ꯫" ꯕꯤꯕꯦꯛ ꯇꯟꯖꯥ ꯆꯥꯅ ꯃꯥꯒꯤ ꯀꯥꯔꯗꯨ ꯃꯈꯣꯏ ꯑꯅꯤꯒꯤ ꯃꯃꯥꯡꯗ ꯁꯠ ꯍꯦꯛꯇ ꯊꯧꯖꯤꯜꯂꯛꯏ꯫ ꯑꯥꯔꯀꯦ ꯎꯕꯗꯒꯤ ꯃꯁꯥꯗꯣ ꯁꯥꯎꯅꯤꯡꯕꯅ ꯇꯧꯐꯝ ꯈꯪꯂꯝꯗꯦ꯫ ꯊꯣꯏꯕꯤꯁꯅꯥꯁꯨ ꯃꯆꯦ ꯊꯤꯟꯗꯣꯔꯛꯄꯒ ꯃꯄꯥ ꯆꯥꯅꯔꯝꯃꯤ꯫ ꯕꯤꯕꯦꯛ ꯈꯣꯜ ꯀꯜꯂꯞꯅ, "ꯁ꯭ꯋꯥꯏꯗ ꯀꯂꯊꯧ ꯁꯥꯕ ꯃꯤꯁꯨ ꯂꯩꯔꯝꯃꯤꯅ, ꯇꯣꯛꯂꯝꯗ꯭ꯔꯤ꯫ ꯃꯤꯒꯤ ꯅꯨꯄꯤ ꯃꯨꯟꯕꯁꯤꯕꯨ ꯗꯤꯄꯥꯔꯠꯃꯦꯟ ꯑꯃꯒꯤ ꯍꯦꯗ ꯀꯅꯥꯅ ꯑꯣꯏꯍꯜꯂꯤꯕꯅꯣ?" ꯗꯤꯂꯤꯞꯅ ꯑꯣꯏꯅ, "ꯑꯣꯏ, ꯅꯪꯗꯣ ꯃꯤ ꯎꯁꯤꯠꯇ꯭ꯔꯤꯔꯣ?" "ꯅꯪꯉꯣꯟꯗ ꯅꯠꯇꯤꯌꯦ꯫" ꯃꯈꯣꯏ ꯑꯍꯨꯝ ꯄꯨꯟꯅ ꯂꯩꯔꯝꯕꯗꯨꯗ ꯑꯅꯤꯗꯨ ꯉꯛꯄꯅ ꯈꯝ ꯊꯦꯡꯈ꯭ꯔꯦ꯫ ꯕꯤꯕꯦꯛ ꯅꯣꯛꯐꯦꯠ ꯇꯧꯔꯛꯏ꯫ "ꯅꯈꯣꯏ ꯃꯃꯥꯅ ꯅꯪ ꯁꯤꯗ ꯂꯩꯈꯤ ꯍꯥꯏꯔꯛꯄ꯫ ꯑꯩꯁꯨ ꯑꯣꯐ ꯂꯧꯊꯣꯛꯄꯅꯤ ꯉꯁꯤꯗꯤ꯫ ꯅꯪꯕꯨ ꯀꯣꯏꯕ ꯄꯨꯕꯤꯒꯦꯅ ꯈꯜꯂꯕ꯫" ꯑꯥꯔꯀꯦꯁꯨ ꯅꯨꯡꯉꯥꯏꯇꯅ, "ꯃꯥꯁꯨ ꯁꯤꯗ ꯂꯩꯕꯣꯏꯔꯦ꯫ ꯎꯁꯤꯠꯇꯕ ꯁꯥꯔꯗꯅ ꯑꯩꯕꯨ ꯎꯅꯁꯦꯅ ꯀꯧꯔꯤꯕꯅꯤꯅꯦ꯫" "ꯑꯩ ꯊꯕꯛ ꯑꯃ꯫" "ꯍꯦ ꯋꯥꯔꯛꯇꯕꯤ, ꯅꯪ ꯑꯩꯒꯤ ꯄꯨꯟꯁꯤꯗ ꯌꯦꯠꯀꯗꯧ ꯀꯌꯥꯝ ꯋꯥꯠꯂꯤꯒꯦ? ꯍꯥ? ꯅꯪ ꯑꯃ ꯊꯦꯡꯅꯕꯗꯩ ꯄꯨꯟꯁꯤꯁꯦ ꯃꯊꯛ ꯃꯈꯥ ꯑꯣꯜꯂꯦ꯫ ꯅꯋꯥ ꯎꯅꯗꯧꯗꯣ ꯑꯗꯨꯝ ꯎꯅꯒꯦ ꯂꯩꯇ꯭ꯔꯒ ꯀꯩꯒꯤ ꯄꯥꯎ ꯐꯥꯎꯔꯛꯏꯅꯣ?" ꯕꯤꯕꯦꯛꯅ ꯑꯣꯏꯅ ꯁꯥꯎꯅ ꯈꯨꯝꯃꯛꯏ꯫ "ꯑꯣꯏ, ꯑꯩ ꯅꯨꯄꯤꯅ ꯅꯪꯉꯣꯟꯗ ꯀꯩ ꯇꯧꯈ꯭ꯔꯦ? ꯅꯍꯥꯟꯗꯤ ꯑꯀꯟ ꯁꯥꯈꯤꯕꯅꯤ, ꯇꯟꯖꯥ ꯆꯥꯗꯕꯩ ꯑꯩꯁꯨ ꯈꯨꯠ ꯍꯟꯗꯕꯅꯤ꯫ ꯉꯁꯤꯗꯤ ꯅꯪ ꯑꯩꯅ ꯂꯦꯝꯅ ꯊꯥꯅꯤꯗꯤ ꯈꯜꯂꯨꯅꯨ꯫" ꯗꯤꯂꯤꯞꯅ, "ꯃꯃꯥꯏꯁꯦ ꯊꯨꯒꯥꯏ ꯌꯣꯟꯅ ꯍꯧꯔꯦ ꯃꯥꯏꯁꯦ꯫" ꯕꯤꯕꯦꯛ ꯆꯪꯁꯤꯜꯂꯒ ꯑꯥꯔꯀꯦꯗ ꯍꯦꯛꯇ ꯏꯟꯕ ꯍꯧꯏ꯫ ꯃꯈꯨꯠꯇ ꯄꯥꯏꯔꯝꯕ ꯄ꯭ꯂꯥꯁꯇꯤꯛ ꯃꯆꯥꯗꯨ ꯇꯥꯕꯗꯒꯤ ꯑꯥꯔꯀꯦ ꯑꯁꯥꯎꯕ ꯐꯥꯊꯕ ꯉꯝꯗ꯭ꯔꯗꯨꯅ ꯕꯤꯕꯦꯛꯄꯨ ꯐꯨꯕ ꯍꯧꯏ꯫ ꯊꯣꯏꯕꯤꯁꯅꯥꯅ, "ꯌꯥꯝꯕꯣ, ꯃꯤ ꯈꯠꯅꯒꯅꯣꯕ꯫ ꯑꯗꯨꯃꯥꯏꯅ ꯇꯧꯅꯨ꯫ ꯊꯥꯗꯣꯛꯑꯣꯁꯦ꯫ ꯁꯣꯛꯄ ꯇꯥꯔꯦ, ꯊꯥꯗꯣꯛꯑꯣꯕ꯫ ꯀꯩꯅꯣ ꯇꯧꯏꯁꯤꯕꯣ? ꯃꯤ ꯐꯨꯅꯔꯦ꯫ ꯂꯩꯀꯥꯏ ꯂꯩꯀꯥꯏ ꯀꯅꯥ ꯀꯅꯥ ꯂꯩꯒꯦ? ꯑꯝꯇ ꯀꯟꯕꯤꯌꯣ꯫ ꯗꯤꯂꯤꯞ, ꯑꯝ ꯈꯥꯝꯃꯣ꯫ ꯁꯤꯟꯅꯕ ꯇꯥꯔꯦ ꯃꯤ꯫ ꯌꯥꯝꯕꯨꯡ ꯃꯆꯤꯡ ꯌꯥꯝ ꯐꯠꯇꯕꯅꯦꯕ꯫" ꯃꯟꯖꯨꯅ ꯍꯥꯏꯔꯛꯄꯅꯤ꯫ ꯗꯤꯂꯤꯞꯅ, "ꯐꯠꯇꯦ ꯈꯪꯉꯗꯤ ꯀꯩꯒꯤ ꯍꯧꯔꯤꯒꯦ?" "ꯍꯦ ꯋꯥꯔꯛꯇꯕꯤ, ꯅꯪꯅ ꯂꯣꯏ ꯊꯣꯛꯍꯟꯕꯅꯤ꯫ ꯅꯋꯥꯁꯦ ꯋꯥꯔꯛꯄ ꯃꯊꯧ ꯇꯥꯏꯅꯦ, ꯎꯁꯤꯠꯇꯕ ꯁꯥꯔꯗꯅ꯫" ꯕꯤꯕꯦꯛ ꯋꯥꯀꯣꯛ ꯑꯃ ꯂꯥꯝꯗꯨꯅ ꯊꯣꯝꯅꯕ ꯍꯣꯠꯅꯩ꯫ ꯑꯥꯔꯀꯦꯅ ꯑꯃꯨꯛ ꯇꯥꯞ ꯐꯥꯔꯒ ꯃꯉꯣꯟꯗ ꯑꯣꯏꯅ ꯍꯟꯖꯤꯟ ꯍꯟꯖꯤꯟ ꯃꯌꯥꯡꯂꯦꯟꯗ ꯊꯣꯝꯃꯤ꯫ "ꯑꯗꯨ ꯈꯪꯕ꯭ꯔꯥ? ꯅꯪ ꯑꯩꯉꯣꯟꯗ ꯍꯧ ꯁꯥꯔꯤ ꯗꯤꯍꯦ ꯃꯇꯥꯗꯨꯒ ꯍꯥꯠꯇꯣꯛꯄꯤꯌꯨꯔꯕ ꯅꯪ?" "ꯌꯥꯝꯕꯣ, ꯁꯦ, ꯇꯣꯛꯑꯣꯕ, ꯄ꯭ꯂꯤꯖ꯫ ꯃꯤ ꯈꯠꯅꯒꯅꯣ ꯍꯥꯏꯕ ꯅꯠꯇ꯭ꯔꯥ ꯑꯩꯅ?" ꯑꯥꯔꯀꯦ ꯄꯦꯔꯤ ꯄꯦꯔꯤ ꯇꯧꯔꯒ, "ꯑꯩꯅ ꯅꯪꯒꯤ ꯍꯤꯗꯥꯛ ꯂꯩꯔꯛꯄꯅꯦ꯫ ꯃꯥꯅ ꯏꯟꯕꯗ ꯊꯥꯗꯔꯤꯅꯤ꯫ ꯇꯥꯈ꯭ꯔꯕ ꯃꯥꯜꯂꯦ꯫ ꯃꯁꯤ ꯋꯥꯔꯛꯇꯕꯤꯁꯦ ꯁꯤꯗ ꯂꯩꯔꯤ ꯈꯪꯉꯝꯃꯗꯤ ꯑꯩ ꯀꯩꯁꯨ ꯂꯥꯛꯑꯝꯃꯣꯏ꯫ ꯑꯁꯨꯛ ꯁꯣꯅꯣ ꯆꯨꯕ ꯅꯨꯄꯥꯁꯤꯁꯨ ꯊꯦꯡꯅꯅꯤ ꯈꯪꯉꯝꯃꯗꯤ ꯃꯅꯨꯡ ꯆꯪꯉꯝꯗꯧꯅꯤ꯫" ꯕꯤꯕꯦꯛ ꯁꯥꯎꯅ, "ꯅꯪꯅ ꯀꯣꯏꯇꯥꯟ ꯇꯥꯟꯅꯔꯤꯗꯣ ꯏꯀꯥꯏꯕ ꯈꯪꯗ꯭ꯔꯣ? ꯅꯨꯄꯤꯕꯨ ꯑꯗꯨꯛ ꯆꯣꯞꯅ ꯇꯥꯟꯅꯔꯤꯗꯣ ꯑꯝꯇ ꯐꯪꯖꯗ꯭ꯔꯕꯣ? ꯌꯨꯝꯗꯁꯨ ꯂꯥꯛꯑꯒ ꯑꯐꯥꯎ ꯌꯥꯝ ꯁꯥꯈꯤꯗꯥꯏꯅꯦ? ꯉꯁꯤꯗꯤ ꯆꯞ ꯆꯥꯕꯤ ꯉꯥꯡꯅꯁꯤ꯫ ꯅꯪꯅ ꯇꯧꯔꯤꯁꯤ ꯀꯩꯝꯇ ꯏꯀꯥꯏꯗ꯭ꯔꯣ?" "ꯀꯩꯅꯣ? ꯃꯤꯉꯣꯟꯗ ꯑꯗꯨꯃꯥꯏꯅ ꯉꯥꯡꯉꯤꯗꯨꯕꯣ? ꯅꯣꯏ ꯋꯥꯔꯛꯇꯕꯤꯁꯦ ꯍꯥꯟꯅ ꯋꯥꯔꯛꯅꯕ ꯍꯣꯠꯅꯧꯅꯦ꯫ ꯃꯤ ꯃꯁꯛ ꯈꯪꯗꯕ ꯁꯥꯔꯗꯅ꯫ ꯍꯣꯏ, ꯅꯣꯏ ꯇꯨꯃꯤꯟ ꯂꯩꯌꯨ꯫ ꯑꯩ ꯅꯨꯄꯥꯁꯤꯒ ꯋꯥ ꯉꯥꯡꯅꯒꯦ꯫ ꯍꯟꯗꯣꯛꯑꯒ ꯆꯠꯂꯣ꯫ ꯅꯁꯛꯇꯨ ꯌꯦꯡꯅꯤꯡꯗꯦ꯫ ꯅꯣꯏꯅ ꯄꯥꯎ ꯄꯨꯕ ꯀꯥꯡꯕꯨꯗꯨꯔꯣ? ꯅꯪꯁꯨ ꯌꯥꯎꯔꯝꯗꯧ ꯃꯥꯜꯂꯤꯅꯦ꯫" ꯃꯩꯔꯥꯕ ꯁꯥꯎꯅꯤꯡꯂꯁꯨ ꯋꯥ ꯑꯝꯇ ꯍꯥꯏꯔꯝꯗꯦ꯫ ꯊꯣꯏꯕꯤꯁꯅꯥ ꯁꯥꯎꯈꯤꯗ꯭ꯔꯥ ꯍꯥꯏꯅ ꯐꯨꯅꯤꯡꯂꯕꯁꯨ ꯃꯈꯨꯠꯇꯨ ꯆꯦꯖꯦꯠꯅ ꯇꯥꯁꯤꯜꯂꯒ ꯈꯥꯡꯉꯤ꯫ ꯃꯟꯖꯨꯁꯨ ꯋꯥ ꯑꯝꯇ ꯍꯥꯏꯗꯦ꯫ ꯀꯞꯂꯒ ꯑꯗꯨꯃꯛ ꯂꯩ꯫ ꯕꯤꯕꯦꯛ ꯉꯛꯆꯥꯎ ꯊꯦꯛꯄ ꯇꯣꯛꯇ꯭ꯔꯤ꯫ "ꯀꯩꯒꯤꯅꯣ ꯅꯪ ꯇꯨꯃꯤꯟ ꯂꯩꯗꯨꯕꯣ? ꯍꯥ? ꯍꯧꯖꯤꯛꯅ ꯃꯔꯣꯜ ꯊꯣꯛꯇ꯭ꯔꯕꯣ? ꯅꯣꯡꯃꯩꯗꯨꯅ ꯀꯥꯏ ꯆꯠꯈ꯭ꯔꯕ? ꯄꯨꯔꯛꯇ꯭ꯔꯕꯣ? ꯈꯨꯠ ꯊꯥꯕꯒ ꯁꯥꯔꯗꯅ ꯑꯩꯉꯣꯟꯗ꯫" ꯑꯥꯔꯀꯦ ꯇꯞꯅ, "ꯑꯩ ꯃꯤ ꯐꯨꯕ ꯌꯥꯔꯕ, ꯊꯣꯏꯕꯤꯁꯅꯥ?" ꯗꯤꯂꯤꯞꯅ, "ꯊꯣꯝꯗꯠꯂꯣ ꯃꯀꯣꯛꯁꯤꯗ꯫" "ꯌꯥꯝꯕꯣ, ꯃꯤ ꯈꯠꯅꯒꯅꯣꯕ꯫ ꯑꯩ ꯃꯤ ꯈꯠꯅꯕ ꯄꯥꯝꯗꯦ꯫" ꯃꯆꯦꯗ ꯑꯃꯨꯛ ꯑꯣꯟꯁꯤꯜꯂꯒ, "ꯆꯦ, ꯀꯩꯗꯧꯔꯦ ꯇꯨꯃꯤꯟ ꯂꯩꯔꯗꯤ? ꯃꯔꯣꯜ ꯈꯔ ꯂꯣꯜꯂꯨ꯫ ꯉꯁꯤꯁꯦ ꯀꯅꯥꯅ ꯆꯨꯝꯃꯤ, ꯀꯅꯥꯅ ꯂꯥꯜꯂꯤ ꯈꯪꯉꯝꯒꯅꯤ꯫" "ꯑꯣꯏ, ꯅꯪ ꯏꯆꯟꯅꯨꯄꯤ ꯊꯣꯛꯇꯣꯏꯅꯤ꯫ ꯋꯥ ꯃꯔꯛ ꯊꯠꯂꯛꯀꯅꯨ꯫ ꯕꯦꯕꯥꯔ ꯀꯥꯏꯗꯨ ꯈꯪꯗꯕ꯭ꯔꯣ?" "ꯃꯤꯁꯇꯔ ꯕꯤꯕꯦꯛ, ꯏꯆꯦ ꯂꯧꯒꯗꯧꯕꯅꯤ ꯈꯜꯂꯒ ꯔꯦꯁꯄꯦꯛ ꯈꯔ ꯊꯝꯕꯤꯔꯝꯕꯅꯤ꯫ ꯑꯗꯨꯕꯨ ꯑꯩꯗꯤ ꯑꯉꯥꯡ ꯑꯍꯜ ꯇꯣꯛꯈ꯭ꯔꯒ ꯅꯨꯄꯤꯗ ꯕꯦꯕꯥꯔ ꯎꯠꯄ ꯉꯝꯗꯕ ꯃꯤꯁꯛꯇ ꯀꯔꯝꯅ ꯂꯣꯏꯅꯅꯤ ꯍꯥꯏꯕꯗꯤ ꯈꯪꯏ꯫" "ꯀꯩ ꯍꯥꯏꯅꯤꯡꯉꯤꯕ ꯑꯗꯨꯅ?" "ꯃꯐꯝꯁꯦ ꯅꯌꯨꯝ ꯅꯠꯇꯦ꯫ ꯑꯀꯟ ꯑꯊꯧ ꯁꯥꯕꯤꯕ ꯇꯣꯛꯄꯤꯔꯣ꯫ ꯂꯦꯝꯅ ꯍꯟꯈꯤꯕꯅ ꯌꯥꯝ ꯐꯅꯤ꯫ ꯌꯥꯝꯕꯨꯡ ꯂꯥꯛꯑꯣ ꯍꯥꯏꯅ ꯑꯩꯅ ꯀꯧꯈꯤꯕꯅꯤ꯫ ꯀꯅꯥꯝꯇꯅ ꯀꯧꯕ ꯅꯠꯇꯦ꯫ ꯅꯊꯧ ꯅꯠꯇꯅ ꯅꯊꯧ ꯑꯗꯨꯛ ꯁꯥꯏꯗꯨ ꯀꯩꯒꯤꯅꯣ?" "ꯅꯥꯎ, ꯇꯣꯛꯑꯣ꯫ ꯆꯦ ꯇꯥꯕ ꯉꯝꯗ꯭ꯔꯦ꯫" "ꯎꯅꯔꯨꯔꯣ ꯎꯅꯗꯧꯕ꯫" "ꯌꯥꯝꯕꯣ, ꯃꯅꯨꯡ ꯆꯪꯁꯤꯜꯂꯣ꯫ ꯗꯥ ꯗꯤꯂꯤꯞ, ꯆꯥꯛ ꯆꯥꯈꯤꯁꯤꯀꯣ ꯑꯩꯈꯣꯏꯗ꯫ ꯆꯤꯀꯟꯕꯨ ꯆꯥꯁꯤ ꯉꯁꯤꯗꯤ꯫" ꯑꯥꯔ.ꯀꯦ ꯃꯈꯥꯗꯒꯤ ꯄ꯭ꯂꯥꯁꯇꯤꯛꯇꯨ ꯂꯧꯈꯠꯂꯤ, ꯐꯨ ꯐꯨ ꯀꯥꯝꯊꯣꯛꯏ꯫ "ꯀꯥꯏꯗꯤ ꯀꯥꯏꯗ ꯃꯥꯜꯂꯦ꯫ ꯀꯐ ꯁꯤꯔꯞ ꯑꯃꯗꯤ ꯌꯥꯎꯕꯅꯤ꯫ ꯏꯃꯥꯟꯅꯕ ꯑꯦꯝ.ꯑꯥꯔ ꯑꯃꯗꯩ ꯂꯧꯔꯛꯄꯅꯤ꯫ ꯁꯤꯅ ꯐꯗꯣꯏꯅꯤ꯫" "ꯆꯍꯤ ꯃꯇꯥꯡꯁꯤꯒ ꯅꯨꯄꯥꯒ ꯄꯨꯁꯤꯟꯗꯅ꯫ ꯁꯦ, ꯁꯤ ꯄꯥꯏꯌꯨ ꯊꯣꯏꯕꯤꯁꯅꯥ꯫" "ꯆꯪꯉꯁꯤ ꯂꯥꯛꯑꯣ, ꯌꯥꯝꯕꯣ꯫" ꯈꯣꯡꯊꯥꯡ ꯈꯔ ꯊꯥꯡꯕꯒ ꯃꯅꯤꯡ ꯍꯜꯂꯛꯑꯒ ꯆꯪꯁꯤꯜꯂꯒ ꯈꯣꯡꯄꯥꯛꯅ ꯃꯊꯕꯥꯛꯇ ꯑꯃꯨꯛ ꯀꯧꯊꯩ꯫ "ꯑꯗꯨ ꯈꯪꯕ꯭ꯔꯥ? ꯏꯟꯖꯤꯅꯤꯌꯔ ꯃꯩꯔꯥꯕꯒꯤ ꯈꯣꯡꯄꯥꯛ ꯁꯥꯏꯖꯇꯣ ꯈꯪꯖꯤꯜꯂꯣ, ꯀꯥꯟꯅꯔꯛꯀꯅꯤ꯫ ꯒꯦꯖꯦꯇꯦꯗ ꯑꯣꯐꯤꯁꯔ ꯃꯌꯥꯝꯒꯤ ꯋꯥꯔꯤ ꯁꯥꯕꯗ ꯈꯟꯅꯕꯗꯅꯦ ꯑꯩꯒꯤꯁꯨ ꯌꯥꯎꯅꯕ꯫" ꯃꯟꯖꯨꯗ ꯑꯃꯨꯛ ꯌꯦꯡꯉꯤ꯫ "ꯍꯩ, ꯋꯥꯔꯛꯇꯕꯤ, ꯅꯊꯃꯣꯏꯁꯨ ꯋꯥꯔꯛꯄ ꯇꯝꯃꯨ꯫ ꯅꯪꯅ ꯎꯅꯁꯦꯅ ꯄꯥꯎ ꯆꯦꯜꯂꯛꯏꯗꯣ ꯑꯁꯤꯒꯨꯝꯕꯁꯤ ꯊꯣꯛꯅꯕ꯭ꯔꯣ?" ꯋꯥꯍꯩ ꯈꯔꯁꯤ ꯁꯥꯎꯅ ꯍꯥꯏꯔꯒ ꯃꯟꯖꯨꯒꯤ ꯃꯅꯥꯛꯇ ꯈꯔ ꯅꯛꯅ ꯆꯪꯁꯤꯜꯂꯒ ꯇꯞꯅ ꯑꯃꯨꯛ ꯍꯥꯏꯔꯛꯏ, "Don't think you are a step ahead of me when you're actually two steps behind me." ꯗꯤꯂꯤꯞꯅ, "ꯅꯩꯁꯤꯜꯂꯦ꯫" ꯑꯥꯔ.ꯀꯦ ꯐꯠ ꯑꯣꯟꯊꯣꯔꯛꯑꯒ ꯊꯣꯏꯕꯤꯁꯅꯥꯗ, "ꯌꯥꯝ ꯁꯥꯎꯈꯤꯅꯨ ꯃꯤ ꯅꯪꯕꯨ ꯊꯣꯏꯕꯤꯁꯅꯥ꯫ ꯃꯥꯅ ꯍꯧꯔꯛꯄꯅꯦꯕ꯫ ꯑꯩꯁꯨ ꯁꯥꯎꯅꯤꯡꯗꯅ ꯐꯨꯕꯅꯦꯕ꯫ ꯅꯪ ꯑꯝꯇ ꯁꯥꯎꯈꯤꯅꯣꯕ꯫ ꯑꯩꯅ ꯍꯧꯕ ꯅꯠꯇꯦꯕ꯫" "ꯏꯆꯜ, ꯈꯔ ꯌꯥꯝ ꯁꯥꯎꯖꯤꯜꯂꯨ꯫" "ꯑꯁ, ꯀꯩꯅꯣ ꯅꯪꯅ ꯑꯃꯨꯛ ꯊꯧꯖꯤꯜꯂꯛꯏꯁꯤꯅ?" "ꯋꯥꯔꯤꯅꯤꯗ, ꯋꯥꯔꯤ꯫" ꯃꯄꯥꯟꯗ ꯕꯤꯕꯦꯛ ꯁꯥꯎꯅ ꯎꯐꯨꯜ ꯑꯗꯨ ꯀꯟꯊꯣꯛꯅꯕ ꯍꯣꯠꯅꯔꯤ꯫ ꯃꯅꯨꯡꯗ ꯁꯥꯎꯗꯨꯅ ꯆꯪꯈ꯭ꯔꯤꯕ ꯃꯩꯔꯥꯕꯕꯨ ꯃꯟꯖꯨ ꯊꯦꯝꯅꯤꯡꯂꯝꯃꯤ꯫ ꯉꯁꯤꯗꯤ ꯃꯥꯕꯨ ꯀꯣꯛ ꯆꯥꯛꯏ, ꯐꯤꯡꯉꯤꯁꯨ ꯍꯥꯏꯅꯤꯡꯗꯦ꯫ ꯃꯩꯔꯥꯕꯕꯨ ꯑꯃꯨꯛꯀ ꯍꯦꯟꯅ ꯅꯨꯡꯁꯤꯔꯛꯄꯒꯨꯝ ꯐꯥꯎꯏ꯫ ꯕꯤꯕꯦꯛꯅ, "ꯆꯠꯂꯁꯤ ꯂꯥꯛꯑꯣ, ꯀꯥꯔꯛꯑꯣ꯫" "ꯀꯥꯏꯗꯅꯣ? ꯍꯥꯟꯅꯁꯨ ꯄꯥꯎ ꯑꯝꯇ ꯄꯤꯔꯛꯄ ꯅꯠꯇꯦ꯫" "ꯄꯨꯅꯤꯡꯕ ꯃꯐꯝꯗ ꯄꯨꯗꯧꯔꯤ꯫ ꯃꯗꯨꯗ ꯀꯅꯥꯝꯇꯅꯁꯨ ꯊꯤꯡꯕ ꯌꯥꯔꯣꯏ꯫ ꯅꯪ ꯑꯩꯅ ꯂꯧꯗꯣꯏꯅꯤ꯫ ꯎꯅꯅꯤꯡꯉꯗꯤ ꯎꯅꯕ ꯇꯥꯔꯦꯗꯅ꯫" ꯃꯥꯒꯤ ꯋꯥꯉꯥꯡ ꯁꯉꯥꯡꯗꯨ ꯈꯤꯇꯪꯗꯤ ꯅꯨꯡꯉꯥꯏꯇꯕ ꯐꯥꯎꯖꯩ ꯃꯟꯖꯨ, ꯑꯗꯨꯕꯨ ꯋꯥꯍꯩ ꯑꯃꯠꯇ ꯍꯥꯏꯔꯨꯗ꯭ꯔꯦ꯫ ꯒꯥꯔꯤ ꯀꯥꯈꯠꯇꯨꯅ ꯃꯥꯅ ꯊꯧꯕ ꯃꯥꯏꯀꯩꯗ ꯃꯟꯖꯨꯁꯨ ꯑꯗꯨꯃꯛ ꯍꯪꯂꯨꯗꯅ ꯇꯣꯡꯂꯤ꯫ ꯁꯥꯎꯕꯅ ꯒꯥꯔꯤꯒꯤ ꯁ꯭ꯄꯤꯗꯁꯨ ꯍꯥꯟꯅꯒ ꯃꯥꯟꯅꯗꯦ꯫ "ꯃꯩꯔꯥꯕꯗꯣ ꯅꯣꯡꯃꯗꯤ ꯑꯩꯒꯤ ꯈꯨꯠꯇꯅꯦ꯫ ꯃꯥ ꯁꯣꯏꯗ꯭ꯔꯕꯅꯤ꯫ ꯎꯁꯤꯠꯇ꯭ꯔꯤꯁꯦ ꯃꯁꯤꯡ ꯌꯥꯝꯃꯟꯈ꯭ꯔꯦ꯫ ꯃꯄꯥꯕꯨ ꯀꯩ ꯑꯣꯏꯔꯤꯒꯦ? ꯏꯄꯥꯗꯧꯅ ꯄꯩꯁꯥ ꯄꯥꯏꯕ꯭ꯔꯕ?" "ꯃꯤꯒꯤ ꯐꯦꯃꯤꯂꯤ ꯄꯜꯂꯒꯗꯤ ꯉꯥꯡꯍꯟꯅꯤꯡꯗꯦ꯫" "ꯀꯟꯈꯠꯂꯤꯕ ꯍꯥꯏꯕꯗꯨꯔꯣ ꯅꯪꯒꯤꯗꯣ? ꯍꯥ? ꯌꯥꯝ ꯁꯥꯎꯔꯕꯣ?" ꯕꯤꯕꯦꯛ ꯒꯥꯔꯤ ꯈꯥꯝꯂꯒ, "ꯃꯊꯥ ꯌꯥꯝ ꯁꯥꯏ꯫ ꯑꯩ ꯆꯨꯔꯨꯞ ꯑꯝꯇ ꯊꯛꯎꯈꯤꯒꯦ ꯑꯁꯤꯒꯤ ꯗꯨꯀꯥꯟꯁꯤꯗꯒꯤ꯫ ꯅꯪ ꯁꯨꯝ ꯐꯝꯗꯨꯅ ꯂꯩꯔꯝꯃꯣ, ꯑꯩ ꯀꯨꯏꯔꯣꯏ꯫" ꯃꯟꯖꯨ ꯋꯥꯈꯜꯗꯅ, "ꯀꯩꯅꯣ, ꯃꯥꯕꯨ ꯍꯥꯟꯅ ꯆꯨꯔꯨꯞ ꯊꯛꯄ ꯆꯠꯂꯅꯦ? ꯑꯩ ꯅꯨꯄꯥꯅ ꯅꯤꯁꯥ ꯁꯤꯖꯤꯟꯅꯕ ꯄꯥꯝꯖꯗꯦ꯫ ꯌꯥꯝꯕꯨꯡꯁꯨ ꯅꯣꯡꯃꯇ ꯑꯁꯤꯒꯨꯝꯕ ꯁꯤꯖꯤꯟꯅꯈꯤꯗꯦ꯫ ꯈꯔ ꯁꯥꯎꯖꯩ ꯍꯥꯏꯕꯒꯤ ꯋꯥ ꯈꯛꯇꯅꯤ꯫" ꯐꯣꯟ ꯂꯧꯊꯣꯛꯇꯨꯅ ꯃꯅꯥꯎꯄꯤꯗ ꯀꯣꯜ ꯇꯧꯏ꯫ "ꯍꯜꯂꯣ, ꯅꯥꯎ꯫ ꯀꯩ ꯍꯥꯏꯗꯧ ꯂꯩꯔꯤꯒꯦ, ꯆꯦ? ꯅꯪ ꯁꯥꯎꯒꯅꯣꯕ, ꯄ꯭ꯂꯤꯖ꯫ ꯆꯦ ꯇꯧꯐꯝ ꯈꯪꯗ꯭ꯔꯦ꯫ ꯌꯥꯝꯕꯨꯡꯅ ꯀꯩ ꯂꯥꯟꯈ꯭ꯔꯒꯦ? ꯌꯨꯝꯗ ꯂꯩꯔꯤꯕ ꯍꯧꯖꯤꯛꯁꯨ? ꯑꯃꯨꯛ ꯆꯣꯞꯍꯟꯒꯦ ꯍꯥꯏꯔꯣ? ꯅꯥꯎ, ꯅꯪ ꯁꯥꯎꯒꯅꯣꯕ꯫ ꯁꯥꯎꯕ ꯃꯥꯜꯂꯛꯑꯅꯤ꯫ ꯑꯩ ꯃꯥꯕꯨ ꯌꯥꯝ ꯎꯅꯅꯤꯡꯉꯤ꯫" "ꯅꯨꯄꯥꯗꯨꯒ ꯎꯅꯕ ꯄꯦꯟꯗ꯭ꯔꯕꯣ? ꯑꯗꯨꯕꯨ ꯏꯇꯩ ꯑꯣꯏꯗꯣꯏꯅꯤ ꯀꯥꯏꯅ ꯁꯨꯛꯀꯧ ꯍꯦꯛ ꯀꯧꯔꯣꯏ꯫ ꯋꯥꯉꯥꯡ ꯁꯉꯥꯡ ꯂꯨꯗꯕ꯫ ꯃꯆꯦ ꯃꯆꯜꯒ ꯑꯝꯇ ꯂꯩꯖꯗ꯭ꯔꯣ ꯃꯥꯕꯣ?" "ꯑꯩꯅ ꯐꯠꯇꯕꯒꯤꯅꯤ꯫" "ꯀꯔꯤ ꯐꯠꯇꯕꯅꯣ? ꯍꯧꯖꯤꯛꯇ ꯃꯔꯣꯜ ꯊꯣꯛꯄ꯭ꯔꯣ? ꯉꯁꯥꯏꯅ ꯎꯆꯨꯛ ꯇꯨꯉꯥꯏ ꯌꯨꯡꯂꯒ ꯂꯩꯈꯤꯕ꯫" "ꯅꯥꯎ, ꯃꯥ ꯐꯣꯟ ꯑꯝꯇ ꯄꯥꯏꯍꯜꯂꯛꯑꯣ꯫ ꯑꯩ ꯊꯝꯃꯒꯦ꯫ ꯅꯥꯎ꯫" ꯉꯥꯏꯈꯣ, ꯀꯩꯝꯇ ꯇꯥꯕꯤꯈꯤꯗ꯭ꯔꯦ꯫ ꯃꯥ ꯇꯁꯦꯡꯅ ꯋꯥꯔꯧꯔꯝꯃꯅꯤ꯫ ꯀꯩꯒꯤꯅꯣ ꯑꯩꯁꯨ ꯋꯥꯍꯩ ꯑꯝꯇ ꯍꯥꯏꯔꯨꯗ꯭ꯔꯤꯕ? ꯋꯥꯈꯜ ꯑꯃꯗ ꯇꯥꯎꯔꯨꯕꯁꯨ ꯅꯠꯇꯦ꯫ ꯌꯥꯝꯕꯨꯡꯅ ꯗꯤꯂꯤꯞ ꯃꯃꯥꯡꯗ ꯏꯀꯥꯏꯔꯝꯗꯣꯏꯗꯣ ꯑꯩꯁꯨ ꯐꯥꯎꯋꯦ ꯉꯁꯤꯗꯤ꯫ ꯀꯩꯅꯣ ꯂꯥꯛꯃꯟꯗꯦꯗ ꯃꯁꯤ ꯅꯨꯄꯥꯁꯤꯅ꯫ ꯑꯥꯏ, ꯀꯅꯥꯅꯣ ꯃꯥꯅ ꯋꯥꯔꯤ ꯁꯥꯔꯤꯁꯦ? ꯗꯨꯀꯥꯟ ꯐꯝꯕꯤ ꯑꯣꯏꯔ ꯃꯥꯜꯂꯦꯅꯦ꯫ "ꯑꯗꯨꯗꯤ ꯑꯩ ꯑꯃꯨꯛ ꯆꯠꯂꯒꯦꯀꯣ, ꯄꯥꯝꯃꯨꯕꯤ꯫ ꯂꯩꯁꯥꯕꯤ ꯀꯣꯏꯗꯧ ꯁꯔꯨꯛꯄꯨꯗꯤ ꯃꯧ ꯅꯍꯥ ꯁꯛ ꯐꯖꯕꯤ ꯅꯣꯏ ꯀꯣꯏꯕꯅ ꯍꯦꯟꯅ ꯅꯨꯡꯉꯥꯏ꯫ ꯋꯥ ꯋꯥꯁꯨ ꯂꯥꯎꯗꯕ꯫" "ꯌꯥꯔꯦ, ꯆꯠꯂꯣ, ꯃꯤ ꯉꯥꯏꯔꯤ꯫" "ꯄꯩꯁꯥ ꯆꯣꯏꯕ ꯍꯜꯂꯔꯣꯏ ꯍꯥꯏꯔꯣ?" "ꯏꯁ, 2000 ꯆꯞꯄꯤ ꯊꯥꯗꯔꯒ ꯆꯨꯔꯨꯞ ꯑꯃꯈꯛ ꯊꯛꯑꯒ ꯍꯜꯂꯣꯏ, ꯀꯣꯟꯅ ꯑꯃꯨꯛ ꯂꯥꯛꯑꯣ꯫" "ꯐꯔꯦ, ꯆꯠꯂꯒꯦ, ꯄꯥꯝꯃꯨꯕꯤ꯫" ꯐꯦꯠ ꯐꯥ ꯈꯧꯗꯦꯝꯗꯨꯅ ꯆꯪꯁꯤꯜꯂꯛꯏ꯫ "ꯉꯁꯤꯗꯤ ꯑꯩꯈꯣꯏꯅꯤ ꯑꯃꯇ ꯑꯣꯏꯔꯗꯕꯅꯤ꯫ ꯑꯩ ꯊꯋꯥꯏ ꯌꯥꯝ ꯅꯨꯡꯉꯥꯏꯇꯦ꯫ ꯃꯤꯅ ꯎꯁꯤꯠꯇꯕꯗꯣ, ꯑꯗꯨꯁꯨ ꯅꯉꯣꯟꯗ ꯀꯥꯔꯟ ꯇꯥꯔꯛꯄ ꯃꯤꯁꯛꯇꯨꯃꯛꯅ꯫ ꯑꯩꯈꯣꯏ ꯑꯅꯤꯁꯦ ꯂꯥꯞꯅꯕ ꯃꯔꯤ ꯂꯩꯅꯩ ꯈꯪꯉꯝꯗꯧ ꯃꯥꯜꯂꯦ꯫ ꯑꯗꯨꯅ ꯉꯁꯤꯗꯤ ꯃꯗꯨ ꯇꯧꯔꯔꯣꯏꯁꯦ꯫" "ꯀꯩꯅꯣ ꯍꯥꯏꯕꯤꯔꯤꯗꯨꯕꯣ?" ꯕꯤꯕꯦꯛ ꯒꯥꯔꯤ ꯊꯧꯕ ꯍꯧꯏ꯫ "ꯉꯁꯤꯗꯤꯅꯦ, ꯑꯩꯈꯣꯏꯅꯤ ꯑꯃꯠꯇ ꯑꯣꯏꯔꯁꯦ ꯍꯥꯏꯕ꯫ ꯅꯪꯅ ꯑꯩꯒꯤ, ꯑꯩꯅ ꯅꯪꯒꯤ꯫ ꯃꯌꯦꯛ ꯁꯦꯡꯅꯕ ꯀꯔꯤ ꯇꯧꯅꯤ? ꯅꯪ ꯑꯉꯥꯡ ꯅꯠꯇ꯭ꯔꯕꯅꯤ꯫ ꯑꯩꯒꯤ ꯊꯥꯖꯕ ꯄꯤꯌꯨ꯫" "ꯀꯩꯅꯣ? ꯑꯗꯨ ꯅꯠꯇ꯭ꯔꯗꯤ ꯌꯥꯗ꯭ꯔꯕꯣ?" "ꯑꯗꯨ ꯅꯠꯇꯕ ꯀꯩ ꯂꯩꯔꯤꯒꯦ? ꯑꯉꯥꯡꯗꯤ ꯀꯣꯟꯅ ꯂꯩꯃꯤꯟꯅꯔꯒ꯫ ꯍꯥꯏꯗꯤ, ꯍꯧꯖꯤꯛꯀꯤꯗꯤ ꯑꯗꯨꯅ ꯊꯥꯖꯅꯤ꯫" "ꯂꯨꯍꯣꯡꯗ꯭ꯔꯤꯉꯩꯗ ꯑꯩ ꯑꯦꯐꯤꯌꯔꯁ ꯑꯝꯇ ꯄꯥꯝꯗꯦ꯫ ꯅꯨꯄꯥ ꯅꯨꯄꯤꯒꯤ ꯊꯥꯖꯕꯁꯨ ꯃꯁꯤꯅ ꯂꯦꯞꯀꯗꯕ ꯅꯠꯇꯦ꯫" "ꯅꯪꯒꯤꯁꯦ ꯃꯩꯔꯥꯕꯒ ꯍꯥꯟꯅ ꯔꯤꯂꯦꯁꯟ ꯂꯩꯔꯨꯔꯕ ꯅꯠꯇ꯭ꯔꯣ? ꯑꯗꯨ ꯂꯣꯠꯅꯕ ꯍꯣꯠꯅꯕꯗ ꯌꯥꯗ꯭ꯔꯤꯕ ꯅꯠꯇ꯭ꯔꯕ? ꯍꯣꯏꯗ, ꯀꯩꯁꯨ ꯀꯥꯏꯗꯦ꯫ ꯑꯃꯅ ꯕꯦꯡꯒ꯭ꯂꯣꯔꯗ ꯇꯝꯃꯛꯄ, ꯑꯗꯨꯒ ꯑꯃꯅ ꯃꯩꯁꯨꯔꯗ ꯇꯝꯃꯛꯄ꯫ ꯏꯆꯠ ꯆꯠꯅꯕ ꯌꯥꯕ ꯃꯐꯝꯅꯤ꯫" ꯃꯟꯖꯨ ꯁꯥꯎꯅ, "ꯌꯥꯔꯦ, ꯒꯥꯔꯤꯁꯦ ꯈꯥꯝꯃꯣ꯫ ꯅꯅꯥꯎꯄꯤ ꯃꯌꯨꯝꯗ ꯊꯤꯟꯕꯤꯔꯨꯒꯦ, ꯑꯗꯨꯒ ꯄꯦꯟꯅ ꯎꯅꯧꯔꯣ꯫ ꯀꯔꯤ ꯔꯥꯁ ꯂꯤꯂꯥ ꯁꯥꯟꯅꯗꯧ ꯋꯥꯠꯄꯁꯨ ꯁꯥꯟꯅꯔꯨꯔꯣ꯫ ꯌꯦꯠꯄꯁꯦ ꯑꯩꯅ ꯑꯣꯏꯔ ꯃꯥꯜꯂꯦ꯫" "ꯅꯪꯒꯤ ꯑꯗꯨꯛ ꯆꯥꯎꯈꯠꯇꯕ ꯋꯥꯈꯜꯗꯣ ꯑꯩ ꯄꯨꯟꯁꯤꯗ ꯈꯟꯐꯥꯎ ꯈꯜꯂꯨꯗꯦ꯫ ꯀꯩꯒꯤꯅꯣ ꯅꯪꯅ ꯆꯥꯎꯈꯠꯇꯕ ꯋꯥꯈꯜ ꯉꯥꯛꯇ? ꯒꯥꯔꯤꯁꯦ ꯈꯥꯝꯃꯣ ꯍꯥꯏꯕꯅꯦ꯫ ꯆꯣꯡꯊꯧ ꯍꯥꯏꯕ꯭ꯔꯣ ꯑꯩ?" ꯕꯤꯕꯦꯛ ꯆꯞ ꯂꯦꯞꯄꯦ꯫ "ꯐꯔꯦ ꯀꯩꯅꯣ, ꯅꯪ ꯁꯤꯗꯩ ꯍꯟꯖꯈ꯭ꯔꯣ꯫ ꯑꯗꯨꯒ ꯂꯨꯍꯣꯡꯕꯁꯨ ꯍꯥꯏꯗꯣꯛꯍꯟꯅꯤ꯫ ꯅꯨꯄꯥꯗꯨꯒ ꯑꯔꯣꯟꯕ ꯃꯔꯤ ꯂꯩꯔꯨꯕꯒꯤ ꯅꯠꯇ꯭ꯔꯣ ꯅꯪꯅ ꯀꯤꯔꯤꯕ ꯅꯠꯇ꯭ꯔꯣ?" "ꯐꯔꯦ ꯀꯩꯅꯣ, ꯈꯟꯅꯤꯡꯕ ꯈꯜꯂꯨ꯫ ꯆꯥꯎꯈꯠꯇꯕ ꯅꯪꯒꯤ ꯋꯥꯈꯜ ꯉꯁꯤꯗꯤ ꯐꯣꯡꯗꯣꯔꯛꯑꯦꯗꯅ꯫ ꯐꯔꯦ, ꯍꯥꯏꯗꯣꯛꯄ ꯂꯥꯛꯑꯣ꯫ ꯅꯪꯁꯨ ꯑꯃꯨꯛ ꯍꯟꯅ ꯄꯥꯎ ꯐꯥꯎꯔꯛꯇꯅꯕ ꯍꯣꯠꯅꯧ꯫ ꯑꯩ ꯁꯤꯒꯨꯝꯕꯁꯦ ꯀꯌꯥ ꯄꯥꯝꯗꯦ꯫" "ꯅꯋꯥ ꯂꯧꯗꯦ꯫" ꯁꯣꯝꯗꯅ ꯃꯦꯙꯥꯅ, "ꯊꯕꯛ ꯑꯃꯠꯇ ꯂꯩꯇ꯭ꯔꯣ ꯏꯆꯥꯁꯤꯡꯗꯤ?" "ꯑꯩꯗꯤ ꯊꯤꯀꯥꯅꯤ, ꯄꯥꯕꯨꯡꯒꯨꯝꯕ꯫ ꯑꯌꯨꯛ ꯅꯨꯡꯊꯤꯜ ꯅꯨꯃꯤꯗꯥꯡ ꯍꯥꯏꯕ ꯑꯃ ꯂꯩꯇꯦ, ꯑꯗꯨꯝ ꯆꯠꯂꯦ ꯑꯗꯨꯅꯦ ꯏꯃꯥ꯫ ꯑꯃꯁꯤꯗꯤ ꯆꯠꯇꯕ ꯌꯥꯔꯣꯏ ꯉꯥꯏꯍꯥꯛ ꯑꯣꯏꯔꯁꯨ꯫ ꯃꯈꯣꯏ ꯄꯥꯁꯨ ꯆꯠꯈꯤꯕꯅꯤ꯫ ꯄꯨꯟꯅ ꯍꯦꯛ ꯊꯦꯡꯅꯔꯗꯤ ꯅꯨꯡꯉꯥꯏꯗꯧꯅꯤ꯫ ꯃꯃꯥꯗꯤꯅꯦ, ꯅꯍꯥꯟ ꯏꯆꯥ ꯃꯩꯔꯥꯕꯅ ꯄꯤꯕ ꯁ꯭ꯄꯤꯆ ꯇꯥꯕꯗꯒꯤ ꯄꯨꯡꯉꯥꯎ ꯉꯥꯎꯈ꯭ꯔꯕꯅꯤ꯫ ꯃꯈꯣꯏ ꯄꯥꯁꯨꯅꯦ, ꯌꯥꯝ ꯍꯔꯥꯎꯕꯅꯤ꯫" ꯃꯩꯔꯥꯕꯅ, "ꯆꯤꯟꯗ ꯊꯣꯛꯄ ꯑꯗꯨ ꯈꯥꯏꯕꯅꯤꯗ꯫" "ꯏꯁꯥ ꯅꯨꯡꯉꯥꯏꯇ꯭ꯔꯕꯣ ꯏꯆꯥꯕꯣ?" ꯊꯣꯏꯕꯤꯁꯅꯥꯅ ꯃꯃꯥꯗ ꯋꯥꯔꯤ ꯄꯨꯝꯕ ꯂꯤꯔꯝꯃꯤ꯫ "ꯑꯩꯈꯣꯏ ꯆꯦꯗꯣ ꯌꯥꯝ ꯁꯥꯎꯅꯤꯡꯉꯤ꯫ ꯃꯀꯣꯛ ꯆꯥꯛꯏꯗꯤ ꯃꯥꯅꯤ꯫ ꯃꯥꯅ ꯇꯧꯔꯤꯗꯣ ꯁꯨꯛꯌꯥ ꯌꯥꯅꯤꯡꯗꯦ꯫ ꯉꯥꯎꯕꯁꯨ ꯅꯠꯇꯦ꯫" "ꯑꯩꯁꯨ ꯈꯜꯂꯤꯅꯤ, ꯏꯅꯝꯃꯒ ꯃꯥꯒ ꯄꯥꯔꯒ ꯏꯆꯥꯁꯦ ꯑꯉꯥꯎꯕ ꯇꯥꯍꯜꯂꯤꯅꯤ꯫ ꯅꯈꯣꯏ ꯄꯥꯅ ꯍꯥꯏꯕꯗꯁꯨ ꯌꯥꯝ ꯐꯅ ꯇꯝꯃꯤ, ꯑꯩꯅꯁꯨ ꯈꯪꯉꯤ꯫" "ꯏꯃꯥ, ꯅꯨꯄꯤꯁꯦ ꯃꯈꯜ ꯌꯥꯝꯃꯦ ꯍꯥꯏꯕꯗꯨꯅꯤ꯫" "ꯀꯣꯛ ꯇꯣꯛꯊꯣꯛꯎ꯫ ꯑꯗꯨꯒꯤ ꯁꯔꯨꯛ ꯆꯥꯟꯅꯗꯧꯕ ꯌꯦꯡꯊꯣꯛꯑ ꯂꯣꯏꯔꯦ꯫ ꯅꯁꯥꯁꯨ ꯃꯇꯤꯛ ꯙꯃꯥ ꯑꯃ ꯆꯥꯔꯤꯗꯅ꯫" "ꯑꯩ ꯌꯨꯝ ꯄꯥꯜꯂꯔꯣꯏꯗ ꯏꯃꯥ꯫" "ꯇꯥꯅꯤꯡꯗꯦꯀꯣ, ꯁꯥꯒꯩ ꯃꯨꯠꯅꯕ ꯊꯕꯛ ꯇꯧꯔꯅꯨ꯫ ꯄꯥꯕꯨꯡꯅ ꯀꯌꯥꯝ ꯋꯥꯏ ꯅꯪꯒꯤꯗꯃꯛ?" "ꯏꯕꯨꯡꯉꯣ, ꯅꯈꯣꯏ ꯄꯥꯕꯨꯡꯁꯤꯕꯨ ꯀꯌꯥꯝ ꯑꯍꯜ ꯑꯣꯏꯒꯗꯣꯏꯅꯣ? ꯊꯕꯛꯀ ꯇꯧꯔꯤꯕ꯭ꯔꯣ?" "ꯑꯥꯔꯠ ꯑꯦꯟ ꯀꯜꯆꯔꯒꯤ ꯗꯥꯏꯔꯦꯛꯇꯔ ꯑꯥꯔ.ꯀꯦ. ꯅꯟꯗꯣ ꯍꯥꯏꯗꯣ ꯑꯩꯕꯨ ꯄꯣꯛꯄꯅꯦ꯫ ꯀꯨꯏꯔꯔꯣꯏ, ꯔꯤꯇꯥꯌꯔꯃꯦꯟ ꯃꯇꯝ ꯌꯧꯔꯛꯑꯕꯅꯤ꯫ ꯑꯩꯈꯣꯏ ꯑꯅꯤꯗ ꯂꯩꯔꯛꯄꯗꯨꯅ ꯑꯩꯁꯦ ꯃꯤꯒꯗꯤ ꯈꯤꯇꯪ ꯃꯥꯟꯅꯗꯕꯅꯤ꯫ ꯁꯤꯗꯅꯤ ꯁꯣꯏꯔꯤꯁꯦ꯫" "ꯆꯥꯛ ꯆꯥꯈꯤꯁꯤꯀꯣ꯫" "ꯌꯥꯔꯅꯤꯗ ꯏꯃꯥ, ꯄꯨꯡꯁꯨ 10 ꯇꯥꯁꯤꯜꯂꯦ, ꯀꯣꯟꯅ ꯆꯥꯔꯁꯤ꯫ ꯑꯣꯐꯤꯁꯁꯨ ꯌꯧꯗꯕ ꯌꯥꯔꯣꯏ, ꯊꯕꯛ ꯌꯥꯝꯃꯦ ꯍꯟꯗꯛꯇꯤ꯫ ꯑꯩ ꯅꯥꯔꯤꯉꯩꯗ ꯂꯤꯞ ꯁꯥꯡꯅ ꯂꯧꯔꯨꯔꯦ, ꯑꯗꯨ ꯐꯨꯒꯠꯂꯤ꯫" ꯊꯣꯏꯕꯤꯁꯅꯥꯅ, "ꯀꯔꯝ ꯀꯥꯟꯗ ꯅꯥꯔꯤꯕ?" "ꯊꯥ 2 ꯐꯥꯔꯦ ꯐꯕ꯫" "ꯋꯥꯔꯤ ꯁꯥꯔꯝꯈꯣꯀꯣ, ꯏꯃꯥ ꯀꯣꯐꯤ ꯁꯦꯝꯕꯤꯔꯛꯀꯦ꯫ ꯑꯗꯨꯗꯤ ꯊꯛꯑꯒ ꯆꯠꯈꯣ, ꯅꯠꯇ꯭ꯔꯗꯤꯅꯦ ꯑꯩꯈꯣꯏꯗꯁꯨ ꯅꯨꯡꯉꯥꯏꯔꯔꯣꯏ꯫" ꯗꯤꯂꯤꯞꯅ, "ꯑꯩ ꯑꯁ꯭ꯋꯥꯏꯐꯥꯎꯗ ꯊꯣꯛꯎꯈꯤꯒꯦ, ꯐꯣꯟ ꯌꯥꯝ ꯈꯤꯡꯖꯤꯜꯂꯦ, ꯑꯃꯨꯛ ꯁꯥꯎ ꯇꯥꯔꯦ, ꯊꯑꯣꯏꯅ ꯄꯥꯏꯗ꯭ꯔꯤꯔꯥꯅ ꯈꯟꯕꯒꯤ꯫" ꯗꯤꯂꯤꯞꯁꯨ ꯊꯣꯛꯈ꯭ꯔꯦ, ꯃꯃꯥꯁꯨ ꯀꯣꯐꯤ ꯁꯦꯝꯕ ꯊꯣꯛꯈ꯭ꯔꯦ꯫ ꯑꯅꯤꯗꯣ ꯉꯥꯏꯍꯥꯛ ꯇꯨꯃꯤꯟ ꯇꯨꯃꯤꯟ ꯂꯩꯅꯩ꯫ ꯑꯥꯔ.ꯀꯦꯅ, "ꯔꯥꯖꯇꯣ ꯄꯨꯡ ꯀꯌꯥꯗ ꯂꯥꯛꯅꯤ ꯍꯥꯏꯒꯦ?" "ꯑꯩ ꯈꯪꯗꯦ꯫" "ꯂꯥꯏꯕꯛ ꯐꯩꯀꯣ ꯃꯥꯗꯤ꯫" "ꯑꯗꯨꯁꯨ ꯈꯪꯗꯦ꯫" "ꯏꯊꯧ ꯅꯠꯇꯅ ꯏꯊꯧ ꯁꯥꯅꯤꯡꯉꯤ꯫ ꯃꯔꯝ ꯂꯩꯇꯅ ꯍꯦꯛꯇ ꯁꯥꯎꯅꯤꯡꯉꯤ꯫" "ꯑꯁꯥꯎꯕꯁꯦ ꯑꯐꯕ ꯅꯠꯇꯦ, ꯐꯥꯊꯅꯕ ꯇꯧꯕꯤꯌꯨ꯫" "ꯅꯨꯄꯤꯁꯤꯡꯁꯤ ꯅꯨꯄꯥ ꯀꯣꯏꯗ꯭ꯔꯗꯤ ꯌꯥꯗ꯭ꯔꯣ?" "ꯀꯩ ꯍꯥꯏꯅꯤꯡꯉꯤꯅꯣ?" "ꯑꯩꯁꯨ ꯈꯪꯗꯦ꯫" "ꯗꯣꯂꯥꯏ ꯇꯣꯡꯕꯤꯒꯤꯗꯃꯛ ꯋꯥꯏꯀꯨꯞ ꯄꯨꯕꯤꯅ ꯋꯥꯕꯤꯕ ꯀꯅꯥꯅꯁꯨ ꯊꯥꯕꯤꯗꯦ, ꯈꯪꯕꯤꯗꯦꯀꯣ꯫ ꯀꯩꯒꯤꯅꯣ ꯑꯁꯨꯛ ꯊꯋꯥꯏ ꯌꯥꯎꯔꯨꯔꯤꯕ?" "ꯀꯅꯥꯅ ꯋꯥꯏꯀꯨꯞ ꯄꯨꯔꯤꯕ?" "ꯈꯪꯉꯨꯅꯨꯗ꯫" "ꯑꯩ ꯉꯁꯤꯗꯤ ꯌꯥꯝ ꯏꯀꯥꯏ꯫" "ꯀꯅꯥꯗ ꯏꯀꯥꯏꯔꯤꯕ, ꯌꯥꯝꯕꯣ? ꯍꯦꯟꯅ ꯑꯗꯨꯝ ꯊꯧꯅꯥ ꯂꯩ꯫" "ꯅꯪꯉꯣꯟꯗ꯫" ꯊꯣꯏꯕꯤꯁꯅꯥ ꯋꯥꯈꯜꯗꯅ, "ꯀꯩꯅꯣꯅꯦ, ꯃꯥꯒꯤ ꯑꯃꯨꯛ ꯑꯃꯨꯛ ꯗꯣꯡ ꯗꯣꯡ ꯍꯥꯏꯔꯛꯄꯁꯤꯗꯅꯦ ꯃꯤꯍꯨꯜ ꯍꯪꯒꯠ ꯍꯟꯗ ꯍꯣꯟꯕꯒꯤ ꯆꯥꯡ ꯍꯦꯟꯒꯠꯂꯤꯁꯦ꯫ ꯑꯗꯨꯒ ꯑꯩꯅ ꯐꯥꯎꯔꯤꯁꯤꯅ ꯀꯔꯤ?" "ꯔꯥꯖꯇꯣ ꯂꯥꯛꯀꯅꯨ ꯍꯥꯏꯌꯨ꯫ ꯂꯥꯛꯇꯣꯏ ꯑꯣꯏꯔꯗꯤ ꯑꯩ ꯌꯨꯝꯁꯤꯗꯒꯤ ꯈꯣꯡꯐꯝ ꯑꯝꯇ ꯂꯦꯡꯗꯅ ꯂꯩꯅꯤ꯫" "ꯄꯨꯟꯁꯤꯒꯤ ꯉꯝꯒꯗ꯭ꯔꯣ?" "ꯃꯥꯏ ꯄꯥꯛꯂꯗꯤ꯫" "ꯑꯩꯅ ꯔꯥꯖ ꯀꯧꯗ꯭ꯔꯗꯤ?" "ꯀꯧꯗ꯭ꯔꯁꯨ ꯂꯥꯛꯑꯗꯤ?" "ꯊꯣꯛꯀꯗꯧꯕ ꯑꯩꯅ ꯊꯣꯛꯇ꯭ꯔꯗꯤ?" "ꯊꯥꯖꯗꯦ ꯍꯥꯏꯔꯗꯤ ꯑꯩꯅ?" "ꯊꯥꯖꯍꯜꯂꯗꯤ?" "ꯑꯗꯨ ꯑꯣꯏꯔꯗꯤ ꯃꯤꯅ ꯊꯤꯡꯕ ꯉꯝꯂꯣꯏ꯫" ꯗꯥ ꯗꯤꯂꯤꯞ ꯂꯥꯛꯏ꯫ ꯂꯥꯛꯑꯁꯨ ꯑꯩ ꯍꯜꯂꯣꯏ꯫ ꯂꯩꯍꯧꯔꯣꯍꯦ ꯅꯪꯗ ꯁꯤꯗ꯫ ꯑꯥꯔ ꯀꯦ ꯈꯪꯄ꯭ꯔꯦꯛ ꯈꯪꯅ, "ꯍꯥ? ꯀꯩꯕ?"